ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ ꯉꯁꯤꯒꯤ 52ꯁꯨꯕ ꯇꯥꯡꯀꯛ ꯇꯥꯕꯤꯔꯤꯕꯁꯤꯡꯕꯨ ꯖꯦꯝꯁ ꯁꯔꯒꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯇꯥꯡꯀꯛ ꯑꯁꯤꯒꯤ ꯀꯥꯕꯨꯜꯒꯤ ꯑꯦꯌꯥꯔꯄꯣꯔꯠꯇ ꯊꯣꯛꯂꯤꯕ ꯑꯁꯤꯒꯨꯝꯕ ꯊꯧꯗꯣꯛ ꯑꯁꯤꯒꯤ ꯃꯇꯥꯡꯗ ꯑꯞꯗꯦꯠ ꯈꯔ ꯄꯤꯖꯔꯤ, ꯑꯗꯨꯒ ꯃꯁꯤ ꯃꯊꯪꯗ ꯀꯦꯁ ꯑꯃ ꯍꯥꯏꯇꯥꯔꯦ, ꯑꯩꯈꯣꯏꯒꯤ ꯅꯨꯡꯁꯤꯕ ꯑꯃꯅ ꯅꯨꯡꯁꯤꯕꯤ ꯑꯃꯒꯤꯗꯃꯛ, ꯅꯨꯡꯁꯤꯕꯤ ꯑꯃꯅ ꯅꯨꯡꯁꯤꯕ ꯑꯃꯒꯤꯗꯃꯛ, ꯃꯗꯨꯒꯤ ꯃꯔꯗꯔ ꯀꯔꯝꯕ ꯃꯑꯣꯡꯗ ꯆꯠꯊꯈꯤꯕ, ꯀꯔꯝꯍꯥꯏꯅ ꯇꯧꯈꯤꯕ ꯍꯥꯏꯕꯗꯨ ꯈꯪꯃꯤꯟꯅꯁꯤ꯫ ꯑꯁꯦꯡꯕ ꯊꯧꯗꯣꯛ꯫ ꯑꯗꯨꯒ ꯀꯥꯕꯨꯜꯒꯤ ꯑꯦꯌꯥꯔꯄꯣꯔꯠꯇ ꯑꯩꯈꯣꯏꯒꯤ ꯖꯣ ꯕꯤꯗꯦꯟꯅ ꯑꯩꯈꯣꯏꯒꯤ ꯃꯥꯡꯖꯧꯅꯅ ꯍꯟꯗꯛꯀꯤ ꯕꯣꯝ ꯄꯣꯈꯥꯏꯈꯤꯕꯁꯤ ꯃꯥꯡꯑꯣꯏꯅꯅ ꯃꯥꯅ ꯍꯥꯏꯈꯤ ꯃꯗꯨꯗꯤ ꯃꯈꯣꯏꯒꯤ ꯂꯥꯟꯃꯤ ꯇꯥꯡ 31ꯗ ꯊꯣꯛꯀꯅꯤ, ꯈꯔ ꯆꯣꯟꯊꯍꯧꯕꯁꯨ ꯌꯥꯏ꯫ ꯃꯁꯤꯗ ꯀꯔꯤꯒꯨꯝꯕ USAꯒꯤ ꯂꯥꯟꯃꯤꯁꯤꯡꯗ ꯑꯦꯇꯦꯛ ꯇꯧꯔꯛꯂꯕꯗꯤ ꯃꯗꯨꯒꯤ ꯂꯃꯟ ꯈꯨꯝꯒꯅꯤ꯫ ꯁꯣ, ꯃꯗꯨꯒꯤ ꯅꯈꯣꯏꯅ ꯇꯧꯖꯈꯤꯕ ꯅꯁꯥꯒꯤ ꯅꯔꯥꯜꯗꯣ ꯅꯈꯣꯏꯅ ꯄꯦꯠ ꯇꯧꯒꯗꯕꯅꯤ꯫ ꯃꯗꯣ ꯍꯥꯏꯕ ꯋꯥꯐꯝꯁꯦ ꯍꯥꯏꯒꯦ, ꯑꯗꯨꯕꯨ ꯀꯔꯤꯝꯇ ꯊꯋꯥ ꯁꯥꯗꯦ ꯍꯥꯏꯇꯥꯔꯦ꯫ ꯃꯈꯣꯏꯅ ꯑꯗꯨ ꯍꯥꯏꯖꯔꯒꯁꯨ ꯕꯣꯝ, ꯁꯤꯔꯤꯌꯦꯜ ꯕꯣꯝ ꯑꯃ ꯊꯛ ꯊꯛ ꯑꯅꯤ ꯊꯪꯅꯅ ꯄꯣꯈꯥꯏꯔꯦ, ꯃꯊꯪ ꯃꯊꯪ ꯑꯍꯨꯝ ꯍꯥꯏꯇꯥꯔꯦ꯫ ꯃꯁꯤꯒꯤ ꯃꯇꯨꯡꯗ ꯉꯔꯥꯡ ꯑꯩ ꯄꯤꯖꯈꯤꯕꯗ ꯃꯤ ꯌꯥꯝꯗꯦ, ꯑꯍꯥꯟꯕ ꯄꯤꯈꯤꯕꯁꯦ ꯃꯤ 13, 15 ꯁꯣꯛꯄ ꯍꯥꯏꯕ꯫ ꯍꯧꯖꯤꯛꯁꯤ ꯂꯥꯛꯏꯁꯤ ꯑꯦꯛꯖꯦꯛ ꯃꯐꯝ ꯑꯁꯤ ꯈꯪꯗ꯭ꯔꯦ, ꯑꯗꯨ USAꯒꯤ ꯂꯥꯟꯃꯤ 13ꯗꯤ ꯐꯖꯅ ꯁꯤꯔꯦ, ꯑꯗꯨꯒ ꯇꯔꯨꯛ ꯑꯃꯅ ꯌꯥꯝ ꯇꯝꯊꯤꯕ ꯃꯑꯣꯡꯗ ꯁꯣꯛꯏ, ꯑꯗꯨꯒ ꯃꯤꯆꯝ ꯄ꯭ꯔꯖꯥꯁꯤ 130ꯗꯒꯤꯅ 150 ꯐꯥꯎꯕ ꯃꯅꯨꯡ ꯑꯣꯏꯅꯤ ꯍꯥꯏꯔꯤ꯫ ꯑꯁꯦꯡꯕ ꯑꯃꯠꯇ ꯍꯧꯖꯤꯛ ꯐꯥꯎꯒꯤ ꯍꯥꯏꯗ꯭ꯔꯤ꯫ ꯃꯁꯤꯒꯤ ꯍꯦꯟꯅ ꯑꯞꯗꯦꯠꯇꯨ ꯃꯤꯌꯥꯝꯗ ꯄꯤꯖꯔꯛꯅꯕ ꯍꯣꯠꯅꯖꯒꯦ꯫ ꯃꯁꯤꯒꯤ ꯃꯊꯪꯗ ꯖꯣ ꯕꯤꯗꯦꯟ ꯃꯤꯇꯤꯡ ꯇꯧꯈ꯭ꯔꯦ, ꯂꯦꯝꯅ ꯊꯥꯔꯣꯏ ꯍꯥꯏꯕ ꯋꯥꯐꯝ, ꯑꯗꯨꯒ ꯑꯐꯒꯥꯟꯒꯤ ꯃꯇꯦꯡ ꯄꯥꯡꯒꯅꯤ, ꯂꯦꯞꯇꯅ ꯑꯐꯒꯥꯟꯒꯤ ꯃꯇꯦꯡꯁꯦ ꯑꯩꯈꯣꯏ ꯄꯥꯡꯈꯤꯒꯅꯤ ꯍꯥꯏꯕ ꯋꯥꯐꯝ ꯍꯥꯏꯔꯤ, ꯑꯗꯨꯒ ꯃꯤꯁꯟ ꯃꯥꯏ ꯄꯥꯛꯅꯕ ꯍꯣꯠꯅꯒꯅꯤ, ꯁꯤꯔꯤꯕ USAꯒꯤ ꯂꯥꯟꯃꯤꯁꯤꯡ ꯑꯗꯨꯒꯤ ꯂꯃꯟ ꯁꯣꯏꯗꯅ ꯈꯨꯝꯒꯅꯤ ꯍꯥꯏꯕ ꯋꯥꯐꯝꯁꯦ ꯍꯥꯏꯔꯤ꯫ ꯍꯧꯖꯤꯛ ꯇꯥꯂꯤꯕꯥꯟꯅ ꯇꯧꯔꯤꯕ꯭ꯔꯥ, ꯑꯗꯨꯒ ꯍꯥꯏꯔꯤꯕꯁꯤ ISIꯅ ꯇꯧꯔꯤꯕ꯭ꯔꯥ, ꯃꯗꯨꯒꯤ ꯆꯞ ꯆꯥꯕ ꯃꯈꯣꯏꯒꯤ ꯑꯣꯏꯕ ꯋꯤꯠꯅꯦꯁ ꯃꯈꯣꯏꯅ ꯊꯤꯖꯤꯟꯕꯗ ꯐꯪꯗ꯭ꯔꯤ꯫ ꯑꯗꯨꯒ ꯋꯤꯠꯅꯦꯁ ꯍꯦꯛ ꯐꯪꯕꯒ ꯃꯗꯨ ꯂꯃꯟ ꯈꯨꯝꯒꯅꯤ ꯍꯥꯏꯕ ꯋꯥꯐꯝ ꯑꯁꯤ ꯐꯣꯡꯗꯣꯛꯂꯤ꯫ ꯑꯃꯔꯣꯝꯗ ꯍꯧꯖꯤꯛ ꯑꯃꯦꯔꯤꯀꯥ, ꯑꯁꯇ꯭ꯔꯦꯂꯤꯌꯥ ꯑꯃꯗꯤ ꯕ꯭ꯔꯤꯇꯦꯟꯅ ꯍꯥꯏꯔꯤꯕ ꯊꯧꯗꯣꯛ ꯑꯁꯤꯒꯤ ꯃꯇꯥꯡꯗ ꯃꯥꯡꯑꯣꯏꯅꯅ ꯑꯦꯌꯥꯔꯄꯣꯔꯠ, ꯀꯥꯕꯨꯜꯒꯤ ꯑꯦꯌꯥꯔꯄꯣꯔꯠꯁꯤꯗ ꯁꯤꯒꯨꯝꯕ ꯈꯨꯗꯣꯡꯊꯤꯕꯁꯤ ꯊꯣꯛꯑꯕ ꯌꯥꯏ ꯍꯥꯏꯕ ꯋꯥꯐꯝꯁꯤ ꯍꯥꯟꯅ ꯍꯥꯏꯈꯤꯕ ꯂꯩꯈꯤ꯫ ꯑꯗꯨꯒ ꯃꯈꯣꯏꯒꯤ ꯂꯩꯔꯤꯕ ꯃꯈꯣꯏꯒꯤ ꯁꯤꯇꯤꯖꯟꯁꯤꯡ ꯍꯥꯏꯇꯥꯔꯦ, ꯂꯩꯕꯥꯛ ꯑꯍꯨꯝꯁꯤꯒꯤ ꯁꯤꯇꯤꯖꯟꯁꯤꯡꯁꯤ ꯀꯥꯕꯨꯜ ꯑꯦꯌꯥꯔꯄꯣꯔꯠꯇꯒꯤ ꯈꯔ ꯈꯔ ꯂꯥꯞ ꯂꯥꯞꯅ ꯂꯩꯌꯨ ꯍꯥꯏꯕ ꯋꯥꯐꯝ ꯍꯥꯟꯅ ꯍꯥꯏꯈꯤ꯫ ꯉꯔꯥꯡꯒꯤ ꯊꯧꯗꯣꯛ ꯑꯁꯤ ꯕꯣꯝ ꯄꯣꯈꯥꯏꯗ꯭ꯔꯤꯉꯩ ꯃꯃꯥꯡꯗ ꯌꯥꯝ ꯉꯛꯄ ꯈꯔꯁꯨ, ꯏꯟꯇꯔꯅꯦꯁꯅꯦꯜꯒꯤ ꯃꯦꯗꯤꯌꯥꯁꯤꯡ ꯇꯥꯂꯤꯕꯥꯟꯒꯤ ꯃꯈꯣꯏꯅ ꯑꯣꯄꯔꯦꯠ ꯇꯧꯔꯒ ꯂꯩꯔꯤꯕ ꯃꯃꯥꯡ ꯍꯥꯏꯇꯥꯔꯦ, ꯑꯦꯌꯥꯔꯄꯣꯔꯠꯀꯤ ꯃꯃꯥꯡꯗ ꯂꯩꯕꯗ ꯇꯥꯂꯤꯕꯥꯟꯒꯤ ꯃꯤꯑꯣꯏꯁꯤꯡꯅ ꯅ꯭ꯌꯨꯁ ꯆꯦꯅꯦꯜꯒꯤ ꯃꯤꯁꯤꯡꯗ ꯍꯥꯏꯈꯤ, "ꯉꯁꯤꯗꯤ ꯃꯐꯝꯁꯤ ꯈꯨꯗꯣꯡꯊꯤꯕ ꯊꯣꯛꯄ ꯌꯥꯏ, ꯅꯈꯣꯏ ꯆꯠꯂꯣ, ꯅꯈꯣꯏ ꯆꯠꯂꯣ, ꯅꯈꯣꯏ ꯈꯔ ꯆꯦꯛꯁꯤꯟꯅ ꯂꯩꯌꯨ, ꯃꯤꯌꯥꯝ ꯃꯔꯛꯇ ꯂꯩꯒꯅꯨ" ꯍꯥꯏꯕꯁꯤ ꯍꯥꯏ ꯍꯥꯏꯕ ꯑꯩꯈꯣꯏꯒꯤ ꯇꯣꯉꯥꯟ ꯇꯣꯉꯥꯟꯕ ꯃꯦꯗꯤꯌꯥꯒꯤ ꯃꯤꯑꯣꯏꯁꯤꯡꯅ, ꯅ꯭ꯌꯨꯁ ꯆꯦꯅꯦꯜꯁꯤꯡꯗ ꯃꯥꯒꯤ ꯃꯥꯒꯤ ꯃꯣꯠ ꯃꯌꯥꯝ ꯐꯣꯡꯗꯣꯛꯅꯔꯤ꯫ ꯃꯁꯤ ꯃꯈꯣꯏꯗ ꯍꯛꯊꯦꯡꯅꯅ ꯍꯥꯏꯔꯛꯏ ꯍꯥꯏꯕ ꯋꯥꯐꯝ ꯑꯗꯨꯅꯤ ꯌꯥꯝ ꯑꯣꯐꯤꯁꯤꯌꯦꯜꯗꯤ ꯑꯣꯏꯔꯕꯅꯤ, ꯑꯗꯨꯕꯨ ꯇꯣꯉꯥꯟ ꯇꯣꯉꯥꯟꯕ USAꯅ ꯊꯥꯖꯒꯗꯧꯔꯤꯕ꯭ꯔꯥ ꯊꯥꯖꯔꯣꯏꯗꯧꯔꯤꯕ꯭ꯔꯥ ꯍꯥꯏꯕꯗꯨꯗꯤ ꯌꯦꯡꯕ ꯇꯥꯔꯤ꯫ ꯃꯇꯧ ꯀꯔꯝꯅ ꯈꯪꯈꯤꯕꯅꯣ ꯇꯥꯂꯤꯕꯥꯟꯁꯤꯡꯅ ꯈꯨꯗꯣꯡꯊꯤꯕ ꯊꯣꯛꯀꯗꯧꯔꯦ ꯍꯥꯏꯕꯁꯦ? ꯑꯗꯨꯒ ꯇꯥꯂꯤꯕꯥꯟꯒꯤ ꯃꯥꯏꯀꯩꯗꯒꯤ ꯐꯣꯡꯗꯣꯔꯛꯄꯁꯨ ꯂꯩꯔꯤ꯫ ꯍꯧꯖꯤꯛ ꯃꯈꯣꯏꯅ ꯍꯥꯏꯔꯤꯁꯤ, ꯇꯥꯂꯤꯕꯥꯟꯅꯁꯨ ꯃꯈꯣꯏꯒꯤ ꯂꯥꯟꯃꯤ ꯁꯤꯔꯤꯕꯅꯤ, ꯕꯣꯝ ꯄꯣꯈꯥꯏꯕꯁꯤ ꯃꯈꯣꯏꯒꯤ ꯂꯥꯟꯃꯤ ꯁꯤꯔꯤꯕꯅꯤ, ꯃꯗꯨ ꯃꯈꯣꯏꯅ ꯅꯠꯇꯦ ꯍꯥꯏꯕ ꯋꯥꯐꯝ꯫ ꯑꯗꯨꯒ ꯖꯕꯤꯎꯂꯥ ꯍꯥꯏꯇꯥꯔꯦ, ꯃꯈꯣꯏꯒꯤ ꯂꯤꯗꯔ ꯍꯥꯏꯇꯥꯔꯦꯀꯣ, ꯇꯥꯂꯤꯕꯥꯟꯒꯤ ꯍꯧꯖꯤꯛ ꯍꯧꯖꯤꯛ ꯑꯣꯏꯕ ꯍꯦꯗ ꯑꯃꯈꯛꯅ, ꯃꯣꯏ ꯍꯧꯖꯤꯛ ꯑꯗꯨꯒꯤ ꯀꯟꯇ꯭ꯔꯣꯜ ꯇꯧꯔꯤꯕ ꯖꯒꯥꯗꯨꯒꯤ ꯍꯥꯏꯇꯥꯔꯦ, ꯍꯦꯗꯁꯤꯅ, ꯖꯕꯤꯎꯂꯥꯅ ꯃꯥꯅ ꯍꯥꯏꯕꯗ USAꯒꯤ ꯂꯥꯟꯃꯤꯅ ꯃꯥꯡꯖꯧꯅꯅ ꯃꯗꯨꯒꯤ ꯋꯥꯐꯝꯗꯨ ꯃꯣꯏ ꯈꯪꯈꯤꯕ ꯂꯩꯔꯕꯅꯤ꯫ ꯇꯦꯔꯣꯔꯤꯁꯀꯤ ꯑꯦꯇꯦꯛ ꯇꯧꯔꯛꯄ ꯌꯥꯏ, ꯃꯣꯏ ꯈꯪ ꯂꯩꯔꯦ, ꯃꯣꯏ ꯆꯦꯛꯁꯤꯟꯗ꯭ꯔꯤ ꯃꯔꯝꯁꯤ ꯀꯔꯤꯒꯤꯅꯣ ꯍꯥꯏꯕ ꯋꯥꯐꯝꯅꯤ꯫ ꯇꯥꯂꯤꯕꯥꯟꯅ ꯇꯦꯔꯣꯔꯤꯁꯇꯤ ꯁꯧꯒꯠꯂꯣꯏ, ꯑꯩꯈꯣꯏꯗꯤ ꯆꯨꯝꯅꯒꯤ ꯑꯐꯒꯥꯟꯒꯤ ꯃꯅꯨꯡꯗ ꯑꯩꯈꯣꯏꯒꯤ ꯅꯤꯡꯇꯝꯕ ꯐꯪꯅꯅꯕꯒꯤ ꯑꯩꯈꯣꯏꯒꯤ ꯂꯩꯕꯥꯛ ꯑꯃ, ꯂꯩꯉꯥꯛ ꯑꯃ ꯁꯦꯝꯅꯅꯕꯒꯤ ꯑꯩꯈꯣꯏꯒꯤ ꯁꯔꯤꯌꯠ, ꯃꯁꯤꯒꯤ ꯂꯣꯗꯨ ꯁꯦꯝꯅꯅꯕꯒꯤꯗꯃꯛ ꯑꯩꯈꯣꯏꯗꯤ ꯇꯧꯕꯩ ꯋꯥꯅꯤ꯫ ꯑꯩꯈꯣꯏꯗꯤ ꯇꯦꯔꯣꯔꯤꯁ ꯅꯠꯇꯦ, ꯑꯗꯨꯅ ꯇꯦꯔꯣꯔꯤꯁꯇ ꯑꯩꯈꯣꯏ, we never support, ꯑꯩꯈꯣꯏ ꯇꯧꯔꯣꯏ ꯍꯥꯏꯕ ꯋꯥꯐꯝꯁꯤꯃ, ꯃꯁꯤꯃ ꯐꯣꯡꯗꯣꯛꯂꯤ꯫ ꯃꯁꯤꯒꯤ ꯃꯊꯪꯗ ꯑꯃꯨꯛ ꯍꯧꯖꯤꯛ ꯂꯥꯛꯂꯤꯕ ꯋꯥꯐꯝꯁꯤ, ꯍꯧꯖꯤꯛꯀꯤ ꯕꯣꯝ ꯄꯣꯈꯥꯏꯔꯤꯕ ꯃꯐꯝ ꯍꯥꯏꯇꯥꯔꯦ, ꯍꯔꯃꯤꯠ ꯀꯔꯖꯩ ꯏꯟꯇꯔꯅꯦꯁꯅꯦꯜ ꯑꯦꯌꯥꯔꯄꯣꯔꯠꯇ ꯍꯧꯖꯤꯛ ꯄꯣꯈꯥꯏꯔꯤꯕ ꯕꯣꯝ ꯑꯁꯤ ISISꯅꯗꯤ ꯃꯈꯣꯏꯅ ꯍꯥꯏꯔꯛꯄꯒꯤ ꯃꯇꯨꯡ ꯏꯟꯅ ꯈꯨꯔꯥꯁꯟ ꯒ꯭ꯔꯨꯞ ꯍꯥꯏꯔꯤꯕ ISIS ꯍꯥꯏꯔꯤꯕ ꯒ꯭ꯔꯨꯞꯁꯤꯅ ꯃꯈꯣꯏꯅ ꯇꯧꯕꯅꯤ ꯍꯥꯏꯕ ISISꯅꯗꯤ ꯃꯈꯣꯏꯅꯗꯤ ꯍꯥꯏꯔꯤ꯫ ꯒ꯭ꯔꯨꯞ ꯀꯔꯝꯕ ꯒ꯭ꯔꯨꯞ? ꯈꯨꯔꯥꯁꯟ ꯒ꯭ꯔꯨꯞ ꯍꯥꯏꯔꯤꯕꯁꯤꯅ ꯃꯈꯣꯏꯅ ꯇꯧꯕꯅꯤ ꯍꯥꯏꯕ ꯋꯥꯐꯝꯁꯤ ꯍꯥꯏꯔꯤ꯫ ꯑꯃꯔꯣꯝꯗ ꯇꯥꯂꯤꯕꯥꯟꯅ USAꯒꯤ ꯂꯥꯟꯃꯤꯅ ꯃꯐꯝ ꯑꯗꯨ ꯑꯣꯄꯔꯦꯠ ꯇꯧꯔꯒ ꯂꯩꯕ ꯖꯒꯥꯗꯅꯤ ꯕꯣꯝ ꯄꯣꯈꯥꯏꯔꯤꯁꯦ꯫ ꯇꯥꯂꯤꯕꯥꯟꯅ ꯇꯧꯕ ꯖꯒꯥ, ꯑꯩꯈꯣꯏꯅ ꯒꯦꯠ ꯂꯩꯔꯤꯕ ꯖꯒꯥꯗꯨꯗ ꯅꯠꯇꯦ꯫ ꯑꯗꯨꯅ ꯑꯩꯈꯣꯏꯒꯤ ꯒꯦꯠꯀꯤ ꯃꯇꯨꯡꯗ USAꯅ ꯉꯥꯛ ꯁꯦꯟꯕ ꯑꯗꯨꯗꯤ ꯃꯈꯣꯏꯅ ꯆꯦꯛꯁꯤꯟꯗꯕꯒꯤꯅꯤ ꯍꯥꯏꯕ ꯋꯥꯐꯝꯁꯤ ꯇꯥꯂꯤꯕꯥꯟꯅ ꯃꯔꯥꯜꯗꯤ ꯁꯤꯔꯤ꯫ ꯑꯆꯨꯝꯕ ꯀꯔꯤꯅꯣ ꯈꯪꯗ꯭ꯔꯤ꯫ ꯑꯗꯨꯒ ꯑꯩꯈꯣꯏꯒꯤ ꯍꯣꯇꯦꯜ ꯑꯃꯒꯤ ꯃꯃꯥꯡꯗ ꯍꯥꯏꯖꯕ ꯇꯥꯔꯦ, ꯑꯗꯣꯝꯗ ꯑꯃꯨꯛ ꯕꯣꯝꯁꯤ ꯄꯣꯈꯥꯏꯔꯛꯈꯤꯕꯅꯤ ꯉꯔꯥꯡꯒꯤ ꯍꯥꯏꯔꯤꯕ ꯖꯒꯥꯁꯦ꯫ ꯑꯗꯨꯅ ꯍꯧꯖꯤꯛ ꯂꯩꯔꯤꯕ ꯋꯥꯐꯝꯁꯤ ISISꯅꯗꯤ ꯇꯦꯂꯦꯒ꯭ꯔꯥꯝꯗ, ꯑꯗꯨꯅ ꯁꯣꯁꯤꯌꯦꯜ ꯃꯦꯗꯤꯌꯥꯗ ꯃꯈꯣꯏꯅ ꯄꯥꯡꯊꯣꯛꯄꯅꯤ ꯍꯥꯏꯕ ꯋꯥꯐꯝ ꯑꯁꯤꯅꯤ꯫ ꯑꯗꯨꯒ ꯈꯨꯔꯥꯁꯟ ISIS ꯍꯥꯏꯁꯤ ꯀꯅꯥꯅꯣ ꯍꯥꯏꯗꯤ ꯃꯈꯣꯏꯁꯤ ꯇꯥꯂꯤꯕꯥꯟꯗꯒꯤ ꯊꯣꯛꯂꯛꯈꯤꯕ ꯒ꯭ꯔꯨꯞ ꯑꯃꯅꯤ꯫ ꯍꯥꯏꯕꯗꯤ ꯃꯈꯣꯏꯁꯤ ꯑꯐꯒꯥꯟ ꯑꯃꯗꯤ ꯄꯥꯀꯤꯁꯇꯥꯟꯗ ꯑꯣꯄꯔꯦꯠ ꯇꯧꯔꯒ ꯂꯩꯔꯛꯄ ꯑꯗꯨꯒꯨꯝꯕ ꯒ꯭ꯔꯨꯞ ꯑꯃꯅꯤ꯫ ꯃꯈꯣꯏꯅ ꯇꯣꯉꯥꯟꯅ ISIS ꯍꯥꯏꯕ ꯒ꯭ꯔꯨꯞꯁꯦ ꯂꯥꯛꯑꯀꯥꯟꯗ ꯃꯗꯨꯗ ꯁꯦꯝꯃꯛꯈꯤꯕꯅꯤ, ꯇꯥꯂꯤꯕꯥꯟꯒꯤ ꯒ꯭ꯔꯨꯞ ꯑꯃꯅꯤ ꯍꯥꯏꯕ ꯋꯥꯐꯝꯁꯦ ꯃꯁꯤꯃꯃꯨꯛ ꯂꯩꯔꯤ꯫ ꯁꯣ, ꯍꯧꯖꯤꯛ ꯍꯥꯏꯔꯤꯕ ꯒ꯭ꯔꯨꯞ ꯑꯁꯤ ꯃꯇꯝ ꯑꯃꯗ 2017ꯗ USAꯅ ꯁꯤꯒꯨꯝꯕ ꯍꯥꯏꯔꯤꯕ ISISꯀꯤ ꯒ꯭ꯔꯨꯞ ꯑꯁꯤ ꯃꯨꯊꯠꯂꯦ, ꯑꯗꯨꯒ ꯃꯈꯣꯏ ꯂꯣꯏꯅꯃꯛ ꯇꯨꯝꯅ ꯍꯥꯠꯈ꯭ꯔꯦ ꯍꯥꯏꯕ ꯋꯥꯐꯝꯁꯦ ꯀꯗꯥꯏꯗ? ꯅꯪꯒꯔꯍꯥꯔ ꯍꯥꯏꯔꯤꯕ ꯁꯤꯡꯒꯤ ꯃꯐꯝ, ꯅꯪꯒꯔꯍꯥꯔ ꯄ꯭ꯔꯥꯟ ꯍꯥꯏꯔꯤꯕ ꯃꯐꯝ ꯑꯁꯤꯗ ꯃꯈꯣꯏꯁꯦ ꯄꯨꯂꯞ ꯂꯩꯕ ISISꯀꯤ ꯒ꯭ꯔꯨꯞ ꯑꯃ ꯂꯩꯔꯤꯉꯩꯗ ꯃꯈꯣꯏꯅ ꯕꯣꯝ ꯑꯃ ꯊꯥꯗꯈꯤ ꯍꯥꯏꯇꯥꯔꯦ꯫ ꯑꯃꯈꯛ ꯅꯠꯇꯦ, ꯕꯣꯝ ꯃꯌꯥꯝ ꯊꯥꯗꯈꯤ ꯁꯨꯔꯨꯡꯗ ꯍꯥꯏꯇꯥꯔꯦ꯫ ꯃꯐꯝ ꯑꯩꯈꯣꯏꯒꯤ ꯑꯐꯒꯥꯅꯤꯁꯇꯥꯟꯒꯤ ꯁꯨꯔꯨꯡ ꯌꯥꯝꯅ ꯂꯩꯕ ꯖꯒꯥꯁꯤꯡꯗ ꯕꯣꯝ ꯊꯥꯗꯔ ꯃꯈꯣꯏꯁꯦ ꯇꯨꯝꯅ ꯍꯥꯠꯈ꯭ꯔꯦ, ꯂꯣꯏꯁꯤꯟꯈ꯭ꯔꯦ ꯍꯥꯏꯅ ꯃꯇꯝ ꯑꯗꯨꯗ ꯍꯥꯏꯕ ꯂꯩꯈꯤ USAꯅ꯫ ꯑꯗꯨꯕꯨ ꯆꯍꯤ 4, 2017ꯗ ꯄꯥꯡꯊꯣꯛꯈꯤꯕ ꯕꯣꯝ ꯄꯣꯈꯥꯏꯕꯒꯤ ꯊꯧꯑꯣꯡꯗꯨꯗ ISIS ꯑꯌꯥꯝꯕ ꯁꯤꯔꯦ ꯍꯥꯏꯕꯒꯤ ꯋꯥꯐꯝꯗꯨ ꯍꯥꯏꯈ꯭ꯔꯒ, ꯑꯥꯐꯇꯔ ꯆꯍꯤ 4 ꯂꯩꯔꯕ ꯃꯇꯨꯡꯗ ꯉꯔꯥꯡꯒꯤ USAꯒꯤ ꯂꯥꯟꯃꯤ 16 ꯍꯦꯟꯅ ꯃꯁꯤ ꯁꯣꯛꯍꯟꯗꯅ ꯍꯥꯠꯇꯅ ꯇꯧꯔꯒꯗꯤ ꯃꯗꯨ ꯃꯈꯣꯏꯒꯤ ꯂꯃꯟꯗꯨ ꯈꯨꯝꯂꯕ꯭ꯔꯥ ꯍꯥꯏꯕ ꯋꯥꯐꯝꯁꯤꯅꯤ꯫ ꯑꯇꯣꯞꯄ ꯀꯔꯤꯒꯨꯝꯕ ꯏꯁꯨ ꯑꯃ ꯅꯠꯇꯕ, ꯇꯥꯂꯤꯕꯥꯟꯒꯤ ꯏꯁꯨ ꯑꯃ ꯅꯠꯇꯕ, ꯑꯦꯌꯥꯔꯄꯣꯔꯠꯇ ꯂꯩꯔꯤꯕ USAꯁꯤꯡꯒꯤ ꯂꯥꯟꯃꯤꯁꯤꯡ ꯑꯗꯨ ISISꯅ ꯍꯥꯠꯅꯅꯕꯒꯤ ꯃꯈꯣꯏꯒꯤ ꯂꯥꯟꯃꯤ ꯍꯥꯠꯈꯤꯕꯁꯤꯡꯗꯨꯒꯤ ꯂꯃꯟ ꯈꯨꯝꯂꯤꯕ꯭ꯔꯥ ꯍꯥꯏꯕ ꯋꯥꯐꯝ ꯑꯃꯈꯛꯇꯤ ꯋꯥꯍꯪ ꯑꯁꯤꯅ ꯍꯪꯂꯤ꯫ ꯀꯔꯝꯕ ꯑꯁꯦꯡꯕ ꯑꯆꯨꯝꯕ ꯍꯥꯏꯕꯗꯨꯗꯤ ꯇꯣꯉꯥꯟ ꯇꯣꯉꯥꯟ ꯊꯣꯛꯂꯤꯕ ꯋꯥꯐꯝꯁꯤꯡ꯫ ꯑꯃꯔꯣꯝꯗ ꯄꯟꯖꯁꯤꯔꯒꯤ ꯃꯐꯝ ꯑꯁꯤꯗ ꯅꯣꯡꯃꯩ ꯀꯥꯞꯅꯗꯕꯒꯤ ꯇꯥꯂꯤꯕꯥꯟꯒ ꯌꯥꯅꯕ ꯑꯃꯗꯤ ꯄꯨꯔꯛꯈ꯭ꯔꯦ ꯍꯥꯏꯔꯤ꯫ ꯃꯐꯝ ꯑꯁꯤꯗ ꯅꯣꯡꯃꯩ ꯀꯥꯞꯅꯕꯗ ꯑꯩꯈꯣꯏꯒꯤ ꯇꯥꯂꯤꯕꯥꯟꯁꯤꯡ ꯍꯥꯠꯈꯤꯕꯒꯤ ꯋꯥꯐꯝ ꯂꯩ꯫ ꯑꯃꯔꯣꯝꯗ ꯍꯥꯟꯅꯒꯤ ꯂꯩꯔꯤꯕ ꯑꯐꯒꯥꯟꯒꯤ ꯅꯦꯇꯥꯁꯤꯡ, ꯑꯗꯨꯒ ꯑꯐꯒꯥꯟꯒꯤ ꯂꯩꯔꯤꯕ ꯂꯥꯟꯃꯤꯁꯤꯡ, ꯑꯗꯨꯒ ꯍꯥꯟꯅ ꯃꯗꯨꯒꯤ ꯂꯩꯕꯁꯤꯡꯗ ꯀꯔꯤꯒꯨꯝꯕ ꯈꯨꯠ ꯊꯥꯕ ꯇꯧꯔꯣꯏ ꯍꯥꯏꯕꯁꯤ ꯇꯥꯂꯤꯕꯥꯟꯅꯗꯤ ꯍꯥꯏꯈꯤꯕ ꯂꯩꯈ꯭ꯔꯦ꯫ ꯑꯃꯔꯣꯝꯗ ꯅꯨꯄꯤꯁꯤꯡꯒꯤ ꯃꯊꯛꯇ ꯃꯤꯑꯣꯠ ꯃꯤꯅꯩ ꯆꯠꯊꯔꯣꯏ ꯍꯥꯏꯔꯒ ꯅꯨꯄꯤꯁꯤꯡ ꯌꯨꯝꯗꯒꯤ ꯃꯄꯥꯟ ꯊꯣꯛꯇꯅꯕꯒꯤ ꯋꯥꯐꯝ ꯉꯁꯤ ꯈꯛꯇ ꯏꯅꯧ ꯅꯧꯅ ꯐꯣꯡꯗꯣꯛꯄ ꯂꯥꯛꯈ꯭ꯔꯦ꯫ ꯀꯔꯤ ꯀꯔꯤ ꯑꯅꯧꯕ ꯋꯥꯐꯝꯁꯤꯡ ꯂꯥꯛꯏ ꯍꯥꯏꯕꯗꯨ ꯃꯥꯂꯦꯝꯗ ꯊꯣꯛꯂꯤꯕ ꯊꯧꯗꯣꯛꯅꯤꯅ ꯑꯩꯈꯣꯏ ꯈꯪꯗꯕ ꯌꯥꯔꯣꯏ꯫ ꯑꯃꯒꯤ ꯋꯥ ꯅꯠꯇꯦ, ꯃꯨꯁꯂꯤꯝꯒꯤ ꯋꯥ ꯅꯠꯇꯦ, ꯍꯤꯟꯗꯨꯒꯤ ꯋꯥ ꯅꯠꯇꯦ, ꯄ꯭ꯔꯤꯊꯤꯕꯤꯗ ꯊꯣꯛꯄ ꯋꯥꯐꯝ ꯑꯁꯤꯗꯤ ꯈꯪꯗ ꯌꯥꯗꯕꯅꯤ꯫ ꯍꯥꯏꯔꯤꯕ ꯋꯥꯐꯝꯁꯤꯅ ꯑꯩꯈꯣꯏ ꯏꯇꯤꯍꯥꯁꯀ ꯁꯥꯒꯣꯟꯅꯔꯒ ꯆꯠꯇ ꯌꯥꯗꯕꯅꯤ꯫ ꯀꯔꯤ ꯊꯣꯛꯏꯒꯦꯁꯦ ꯈꯪꯗꯕ ꯁꯨꯡꯌꯥ ꯌꯥꯔꯣꯏ꯫ ꯁꯣ, ꯑꯈꯪꯕ ꯑꯣꯖꯥ ꯒꯨꯔꯨꯗꯗꯤ ꯅꯠꯆꯗ꯭ꯔꯦ꯫ ꯔꯦꯗꯤꯑꯣꯁꯤ ꯇꯥꯕꯤꯔꯤꯕ ꯃꯌꯥꯝ ꯄꯨꯝꯅꯃꯛ, ꯑꯗꯨꯒ ꯁꯄꯣꯔꯠ ꯇꯧꯕꯤꯔꯤꯕ ꯃꯤꯑꯣꯏ ꯄꯨꯝꯅꯃꯛꯇ ꯇꯝꯖꯕꯅꯤ ꯍꯥꯏꯇꯥꯔꯦ꯫ ꯁꯣ, ꯍꯦꯟꯅ ꯑꯞꯗꯦꯠ ꯃꯈꯥ ꯍꯌꯦꯡ ꯑꯃꯨꯛ ꯁꯣꯏꯗꯅ ꯄꯤꯖꯒꯦ꯫ ꯉꯁꯤꯒꯤ ꯃꯈꯥ ꯇꯥꯔꯛꯄ ꯀꯦꯁ ꯑꯁꯤꯗ ꯄꯨꯖꯔꯛꯂꯤꯕ ꯋꯥꯐꯝꯗꯤ ꯑꯒ꯭ꯔꯥꯗ ꯊꯣꯛꯄ ꯑꯁꯦꯡꯕ ꯊꯧꯗꯣꯛ ꯑꯃꯈꯛꯅꯤ꯫ ꯑꯒ꯭ꯔꯥ ꯍꯥꯏꯔꯒꯗꯤ ꯃꯌꯥꯝꯅ ꯑꯩꯈꯣꯏ ꯀꯔꯤ ꯍꯦꯟꯅ ꯅꯤꯡꯁꯤꯡꯉꯤ ꯍꯥꯏ ꯀꯥꯟꯗ, ꯑꯒ꯭ꯔꯥ ꯍꯥꯏꯗꯤ ꯇꯥꯖ ꯃꯍꯜꯕꯨ ꯅꯤꯡꯁꯤꯡꯉꯤ꯫ ꯇꯥꯖ ꯃꯍꯜꯗꯤ ꯅꯨꯡꯁꯤꯕꯒꯤ ꯈꯨꯗꯣꯜꯅꯤ ꯍꯥꯏꯇꯥꯔꯦ꯫ ꯅꯨꯡꯁꯤꯕ ꯑꯃꯅ ꯅꯨꯡꯁꯤꯕꯒꯤꯗꯃꯛ ꯑꯩꯈꯣꯏꯒꯤ ꯇꯥꯖ ꯃꯍꯜꯒꯤ ꯑꯁꯤꯒꯨꯝꯂꯕ ꯁꯥꯔ ꯄ꯭ꯔꯤꯊꯤꯕꯤꯗ ꯁꯚꯦꯟ ꯋꯟꯗꯔꯁꯀꯤ ꯃꯅꯨꯡ ꯆꯟꯗꯨꯅ ꯂꯩꯔꯤꯕ ꯐꯖꯈ꯭ꯔꯕ ꯍꯥꯏꯇꯥꯔꯦ꯫ ꯃꯁꯤ ꯌꯦꯡꯕꯁꯨ ꯌꯥꯎꯕꯤꯔꯝꯒꯅꯤ, ꯌꯦꯡꯗꯕ ꯎꯗꯕꯁꯨ ꯌꯥꯎꯔꯝꯒꯅꯤ꯫ ꯑꯗꯨꯕꯨ ꯇꯥꯖ ꯃꯍꯜ ꯎꯔꯨꯗ꯭ꯔꯒꯁꯨ ꯆꯦꯗ ꯃꯆꯦꯠ ꯑꯃꯗ, ꯏꯟꯇꯔꯅꯦꯠꯇ, ꯚꯤꯗꯤꯑꯣꯗ, ꯇꯣꯉꯥꯟ ꯇꯣꯉꯥꯟꯕ ꯇꯦꯂꯤꯚꯤꯖꯟ ꯀꯌꯥꯗ, ꯃꯣꯕꯥꯏꯜꯗ ꯎꯕ ꯃꯇꯝꯗ ꯇꯥꯖ ꯃꯍꯜ ꯍꯥꯏꯕꯁꯦ ꯈꯪꯗꯕ ꯎꯗꯕꯗꯤ ꯂꯩꯔꯝꯃꯔꯣꯏ꯫ ꯁꯥꯍꯖꯍꯥꯟꯅ ꯃꯥꯅ ꯃꯝꯇꯥꯖꯄꯨ ꯅꯨꯡꯁꯤꯖꯕꯒꯤꯗꯃꯛ ꯁꯥꯈꯤꯕ ꯑꯗꯨꯒꯨꯝꯕ ꯈꯨꯗꯣꯜ ꯑꯃꯅꯤ꯫ ꯃꯐꯝ ꯑꯁꯤꯗꯤ ꯑꯩꯈꯣꯏꯒꯤ ꯅꯨꯡꯁꯤꯕꯒꯤꯗꯃꯛ ꯑꯗꯨ ꯃꯐꯝ ꯍꯥꯏꯇꯥꯔꯦ꯫ ꯑꯗꯨꯒ ꯇꯥꯖ ꯃꯍꯜ ꯂꯩꯔꯤꯕ ꯖꯒꯥꯁꯤꯗꯒꯤ ꯄꯪꯂꯥꯞ ꯂꯥꯞꯇꯕ ꯖꯒꯥ ꯑꯃꯗ ꯊꯣꯛꯈꯤꯕ ꯁꯣꯅꯝ ꯀꯧꯕ ꯅꯨꯄꯤ ꯑꯃ ꯑꯃꯗꯤ ꯃꯥꯒ ꯅꯨꯡꯁꯤꯅꯖꯕ ꯅꯨꯄꯥ ꯁꯟꯗꯤꯞ ꯀꯧꯕ ꯅꯨꯄꯥ ꯑꯃꯈꯛꯀ ꯂꯩꯔꯝꯃꯤ꯫ ꯃꯈꯣꯏꯅꯤ ꯌꯥꯝ ꯅꯨꯡꯁꯤꯅꯖꯔꯝꯃꯤ꯫ ꯁꯣꯅꯝ ꯃꯍꯥꯛ ꯑꯩꯈꯣꯏꯒꯤ ꯕ꯭ꯌꯨꯇꯤ ꯄꯥꯔꯂꯔ ꯑꯃ ꯍꯥꯡꯉꯒ ꯁꯦꯜ ꯈꯔ ꯈꯔ ꯊꯣꯛꯆꯕ ꯑꯗꯨꯒꯨꯝꯕ ꯅꯨꯄꯤ ꯑꯃꯈꯛꯅꯤ꯫ ꯂꯣꯏꯅꯅ ꯁꯟꯗꯤꯞ ꯍꯥꯏꯔꯤꯕ ꯃꯤꯑꯣꯏꯁꯤꯅ ꯃꯇꯝ ꯑꯁꯤꯒꯤ ꯌꯛ ꯂꯥꯎꯕ ꯑꯗꯨꯒꯨꯝꯕ ꯅꯨꯄꯥ ꯑꯃꯅꯤ꯫ ꯍꯥꯏꯕꯗꯤ, ꯅꯨꯡꯁꯤꯅꯕ ꯃꯥꯒꯤ ꯂꯩꯖꯔ ꯃꯇꯨꯡꯗ ꯍꯧꯖꯤꯛꯀꯥꯟꯒꯤ ꯑꯗꯨꯝ ꯆꯥꯕ ꯊꯛꯄ ꯉꯥꯎꯕ ꯀꯣꯏꯕ ꯑꯗꯨꯃꯥꯏꯅ ꯇꯧꯔꯒ ꯂꯩꯖꯕ꯫ ꯃꯈꯣꯏ ꯑꯅꯤ ꯅꯨꯡꯁꯤꯅꯕꯁꯤꯅ ꯃꯔꯝ ꯑꯣꯏꯔꯒ ꯃꯈꯣꯏ ꯑꯅꯤ ꯅꯣꯡꯃꯗꯤ ꯅꯨꯡꯁꯤ ꯄꯟꯊꯨꯡ ꯌꯧꯅꯁꯤ, ꯂꯨꯍꯣꯡꯉꯒ ꯃꯈꯣꯏ ꯑꯅꯤ ꯅꯨꯡꯁꯤꯅꯕꯒꯤꯗꯃꯛ ꯄꯟꯊꯨꯡꯁꯤ ꯌꯧꯁꯤ ꯍꯥꯏꯕꯁꯤ ꯃꯈꯣꯏꯒꯤ ꯃꯪꯂꯥꯟ ꯑꯃꯅꯤ꯫ ꯑꯗꯨ ꯃꯈꯣꯏꯒꯤ ꯃꯪꯂꯥꯟ ꯑꯁꯤ ꯊꯨꯡꯈꯤꯕ꯭ꯔꯥ? ꯀꯔꯤꯒꯤꯗꯃꯛ ꯊꯨꯡꯗ꯭ꯔꯤꯕ? ꯍꯣꯇꯦꯜ ꯑꯃꯗ ꯅꯨꯄꯤ ꯑꯃꯈꯛ ꯑꯁꯤꯕ ꯍꯛꯆꯥꯡ ꯑꯣꯏꯅ ꯂꯩꯔꯝꯈꯤ꯫ ꯑꯁꯤꯕ ꯍꯛꯆꯥꯡꯁꯤꯅ ꯀꯔꯤ? ꯅꯨꯄꯤ ꯑꯁꯤ ꯃꯩ ꯊꯥꯗꯣꯛꯂꯝꯃꯤ꯫ ꯃꯩ ꯊꯥꯔꯤꯕꯁꯤ ꯀꯦꯔꯣꯁꯤꯟ ꯍꯩꯖꯤꯜꯂꯒ ꯍꯟꯅ ꯍꯟꯅ ꯃꯩ ꯊꯥꯔꯝꯃꯤ꯫ ꯀꯔꯤꯒꯤꯗꯃꯛ ꯃꯩ ꯊꯥꯔꯤꯕ? ꯍꯣꯇꯦꯜ ꯑꯗꯨꯗ ꯅꯨꯄꯤ ꯑꯗꯨ ꯁꯨꯁꯥꯏꯠ ꯇꯧꯔꯤꯕ꯭ꯔꯥ? ꯀꯅꯥꯅ ꯄꯨꯔꯛꯑꯒ ꯍꯥꯠꯂꯤꯕ? ꯃꯁꯤꯒꯤ ꯃꯇꯥꯡꯗ ꯂꯥꯛꯆꯒꯦ꯫ ꯍꯣꯇꯦꯜ ꯑꯁꯤꯒꯤ ꯃꯃꯤꯡ ꯍꯥꯏꯇꯥꯔꯦ, ꯁꯤꯐꯤ ꯍꯣꯇꯦꯜ, ꯑꯩꯈꯣꯏꯒꯤ ꯐꯦꯃꯤꯂꯤ ꯔꯦꯁꯇꯨꯔꯦꯟꯒꯨꯝꯕꯅꯤ꯫ ꯑꯗꯨꯒ ꯍꯥꯏꯔꯤꯕꯁꯤꯗ, ꯍꯣꯇꯦꯜ ꯑꯁꯤꯗ ꯑꯩꯈꯣꯏꯒꯤ ꯕꯨꯛ ꯇꯧꯕ ꯅꯨꯄꯥ ꯑꯃꯒ ꯅꯨꯄꯤ ꯑꯃꯒ ꯂꯥꯛꯈꯤ꯫ ꯅꯨꯄꯥ ꯑꯃꯒ ꯅꯨꯄꯤꯒꯤꯁꯤ ꯁꯣꯅꯝ ꯑꯃꯗꯤ ꯁꯟꯗꯤꯞꯅꯤ꯫ ꯃꯈꯣꯏ ꯑꯅꯤ ꯂꯥꯛꯈꯤ꯫ ꯂꯥꯛꯇ꯭ꯔꯤꯉꯩꯒꯤ ꯃꯥꯡꯑꯣꯏꯅꯅ ꯀꯔꯤꯒꯤꯗꯃꯛ ꯄ꯭ꯂꯥꯟ ꯑꯁꯤ ꯆꯠꯊꯕꯅꯣ ꯍꯥꯏꯕ ꯋꯥꯐꯝꯗꯨ ꯈꯖꯤꯛꯇꯪ ꯍꯥꯟꯅ ꯑꯃꯨꯛ ꯊꯝꯖꯍꯧꯒꯦ꯫ ꯁꯣꯅꯝ ꯍꯥꯏꯔꯤꯕ ꯅꯨꯄꯤꯁꯤꯅ ꯁꯦꯜ ꯈꯔ ꯈꯔ ꯊꯣꯛꯄꯅꯤꯅ ꯁꯟꯗꯤꯞꯅ ꯄꯩꯁꯥ ꯈꯔ ꯈꯔ ꯂꯧꯔꯝꯃꯤ꯫ ꯃꯍꯥꯛꯅ ꯂꯧꯔꯤꯕ ꯄꯩꯁꯥ ꯑꯗꯨ ꯇꯁꯦꯡꯅꯃꯛ ꯍꯥꯏꯔ ꯃꯇꯝꯗ ꯁꯣꯅꯝꯕꯨ ꯅꯨꯡꯁꯤꯕ ꯅꯠꯇꯦ, ꯃꯥꯗꯤ ꯅꯣꯡꯃꯒꯤ ꯈꯣꯔꯁꯥ ꯋꯥꯠꯇꯅꯕ ꯁꯣꯅꯝꯕꯨ ꯃꯥꯅ ꯅꯨꯡꯁꯤꯖꯕ ꯁꯥꯕ, ꯅꯨꯡꯁꯤꯕ ꯁꯥꯕꯖꯥꯠꯅꯤ꯫ ꯑꯁꯨꯝꯅ ꯄꯩꯁꯥ ꯈꯔ ꯂꯧꯊꯣꯛ, ꯃꯥꯒꯤ ꯑꯅꯤꯡꯕ ꯑꯄꯥꯝꯕ ꯈꯔ ꯄꯥꯡꯊꯣꯛ, ꯑꯁꯨꯝꯅ ꯂꯩꯔꯒ ꯃꯇꯝꯁꯤ ꯂꯦꯟꯕ, ꯗꯤꯟ ꯂꯦꯟꯕ, ꯁꯥꯡꯗꯣꯛꯄ ꯍꯥꯏꯇꯥꯔꯦ, ꯅꯨꯡꯁꯤꯕꯗ ꯑꯁꯦꯡꯕ ꯅꯨꯡꯁꯤꯕꯒꯤ ꯂꯝꯕꯤ ꯑꯃ ꯅꯠꯇ꯭ꯔꯦꯅ ꯍꯥꯏꯕ ꯋꯥꯐꯝꯁꯤ ꯁꯣꯅꯝꯅ ꯈꯪꯉꯛꯈꯤ꯫ ꯃꯇꯝ ꯀꯨꯏꯅ ꯃꯈꯣꯏ ꯆꯍꯤ 7 ꯍꯦꯟꯅ ꯃꯔꯤ ꯍꯦꯟꯅ ꯂꯩꯅꯔ ꯃꯇꯨꯡꯗ ꯁꯣꯅꯝꯅ ꯄꯩꯁꯥ ꯄꯤꯕ ꯈꯪꯂꯦꯞ ꯂꯦꯞꯈꯤꯔꯝꯃꯤ꯫ ꯃꯁꯤꯅ ꯃꯔꯝ ꯑꯣꯏꯗꯨꯅ ꯁꯟꯗꯤꯞ ꯄꯩꯁꯥ ꯊꯣꯛꯇꯕ ꯃꯤ ꯑꯃꯁꯨ ꯑꯣꯏꯕꯅ ꯄꯩꯁꯥ ꯄꯤꯕ ꯂꯦꯞꯄꯗꯨꯗꯤ ꯃꯥ ꯋꯥꯔꯧꯈꯤꯔꯝꯃꯤ꯫ ꯊꯦꯝꯂꯝꯃꯤ ꯈꯔ ꯑꯃꯨꯛ, ꯑꯗꯨꯕꯨ ꯌꯥꯈꯤꯗꯦ꯫ ꯑꯃꯨꯛ ꯂꯧꯅꯕ ꯍꯣꯠꯅꯩ, ꯈꯔ ꯈꯟꯅꯈꯤ, ꯉꯥꯡꯅꯈꯤ, ꯑꯁꯨꯝ ꯃꯇꯝ ꯃꯇꯝꯁꯤ ꯁꯥꯡꯗꯣꯔꯛꯈꯤ꯫ ꯃꯃꯩꯊꯪꯗꯗꯤ ꯁꯟꯗꯤꯞꯅ ꯈꯜꯂꯛꯈꯤ, ꯃꯁꯤꯗꯤ ꯄ꯭ꯂꯥꯟ ꯑꯃ ꯇꯧꯗꯕ ꯌꯥꯔꯔꯣꯏ, ꯂꯣꯏꯁꯤꯜꯂꯒꯦꯅ ꯃꯁꯤꯒꯤ ꯋꯥꯐꯝꯁꯦ ꯊꯨꯞꯆꯟꯈ꯭ꯔꯒꯦ ꯍꯥꯏꯅ ꯃꯥꯅ ꯈꯜꯂꯤ꯫ ꯑꯁꯨꯝꯅ ꯃꯍꯥꯛꯅ ꯊꯦꯝꯃꯒ ꯅꯣꯡꯃꯗꯤ ꯑꯩꯁꯨ ꯊꯕꯛ ꯁꯨꯔꯗꯕꯅꯤ, ꯑꯩꯒꯤ ꯑꯅꯧꯕ ꯄꯨꯟꯁꯤ, ꯅꯪꯒꯤ ꯑꯅꯧꯕ ꯄꯨꯟꯁꯤ ꯑꯃ ꯂꯥꯛꯅꯅꯕꯒꯤꯗꯃꯛ, ꯃꯗꯨ ꯍꯧꯅꯅꯕ ꯁꯤꯄꯤ ꯑꯩꯈꯣꯏꯒꯤ ꯍꯣꯇꯦꯜꯁꯤꯗ ꯅꯪꯒ ꯑꯩꯒ ꯎꯅꯁꯤ ꯍꯥꯏꯕ ꯋꯥꯐꯝ ꯍꯥꯏꯈꯤ꯫ ꯁꯣ, ꯍꯣꯇꯦꯜ ꯑꯗꯨꯗ ꯅꯨꯄꯤꯗꯨ ꯀꯧꯔꯦ, ꯑꯗꯨꯒ ꯍꯣꯇꯦꯜ ꯑꯃꯗ ꯑꯩꯈꯣꯏꯅ ꯆꯪꯕ ꯃꯇꯝꯗ ꯀꯔꯤ ꯀꯔꯤ ꯆꯪꯉꯤ? ꯍꯣꯇꯦꯜ ꯑꯗꯨꯗ ꯑꯩꯈꯣꯏꯅ ꯑꯩꯈꯣꯏꯒꯤ ꯑꯥꯙꯥꯔ ꯀꯥꯔꯗ ꯅꯠꯇ꯭ꯔꯒ ꯚꯣꯇꯔ ꯀꯥꯔꯗ, ꯏꯁꯥꯒꯤ ID, ꯁꯛꯇꯥꯛꯁꯦ, ꯑꯩꯒꯤ ꯐꯣꯇꯣ, ꯍꯥꯏꯔꯤꯕꯁꯤꯡ ꯗꯣꯀꯨꯃꯦꯟꯁꯤꯡꯁꯤ ꯆꯪꯉꯤ꯫ ꯂꯥꯛꯏꯕ ꯅꯨꯄꯤꯗꯨꯒꯤꯁꯨ ꯑꯁꯦꯡꯕ ꯆꯪꯉꯤ꯫ ꯍꯧꯖꯤꯛ ꯂꯩꯔꯤꯕ ꯋꯥꯐꯝꯗꯤ ꯀꯔꯤꯅꯣ ꯍꯥꯏꯕ ꯀꯥꯟꯗ, ꯍꯣꯇꯦꯜ ꯑꯌꯥꯝꯕ ꯍꯥꯏꯇꯥꯔꯦ, ꯁꯤꯒꯨꯝꯕ ꯍꯣꯇꯦꯜꯁꯤꯡꯗ ꯀꯔꯤꯒꯨꯝꯕꯗ ꯆꯦ ꯆꯥꯡ ꯑꯁꯦ ꯁꯦꯔꯥꯟ ꯇꯨꯔꯥꯟ, ꯃꯃꯤꯡꯒꯥꯏꯁꯦ ꯁꯦꯔꯥꯟ ꯇꯨꯔꯥꯟ ꯁꯦꯝꯖꯤꯟ ꯁꯥꯖꯤꯟꯕꯒ ꯄꯪꯍꯥꯏ ꯍꯥꯏꯖꯤꯜꯂꯒ ꯑꯗꯨꯝ ꯄꯪꯂꯩ ꯂꯩꯕꯁꯨ ꯌꯥꯎꯕꯗ, ꯍꯥꯏꯔꯤꯕ ꯍꯣꯇꯦꯜꯁꯤꯗꯤ ꯑꯗꯨꯒꯨꯝꯕ ꯍꯣꯇꯦꯜ ꯑꯣꯏꯕꯖꯥꯠꯅꯤ꯫ ꯑꯁꯨꯝꯅ ꯈꯜꯂꯤꯕ ꯃꯍꯥꯛꯀꯤ ꯃꯪꯂꯥꯟ, ꯃꯥꯒꯤ ꯄ꯭ꯂꯥꯟ ꯑꯗꯨ ꯄꯥꯡꯊꯣꯛꯄꯗ ꯆꯞ ꯆꯥꯅ ꯌꯥꯔꯅꯤ ꯍꯥꯏꯕ ꯍꯣꯇꯦꯜ ꯑꯃꯗ ꯃꯥ ꯄꯨꯔꯛꯈꯤꯕꯅꯤ꯫ ꯅꯨꯄꯤꯁꯤ ꯍꯣꯇꯦꯜ ꯑꯗꯨꯗ ꯄꯨꯔꯛꯑꯦ, ꯑꯗꯨꯒ ꯑꯣꯜꯔꯦꯗꯤ ꯊꯥꯎ ꯀꯦꯔꯣꯁꯤꯟꯁꯤ ꯃꯥ ꯕꯦꯒꯇ ꯄꯨꯔꯒ ꯂꯥꯛꯑꯦ, ꯃꯈꯨꯝ ꯆꯦꯠꯅ ꯂꯦꯁꯤꯜꯂꯒ꯫ ꯑꯁꯨꯝ ꯃꯈꯣꯏꯅꯤ ꯂꯩꯃꯤꯟꯅꯔꯦ ꯍꯣꯇꯦꯜꯗꯨꯗ ꯃꯇꯝ ꯈꯔ ꯉꯥꯏꯍꯥꯛ ꯂꯩꯔꯦ꯫ ꯅꯨꯄꯥꯗꯨꯅ, ꯁꯟꯗꯤꯞꯅ ꯃꯥꯅ ꯍꯣꯇꯦꯜꯗ ꯃꯃꯤꯡ ꯄꯥꯟ ꯀꯥꯟꯗ ꯃꯥꯒꯤ ꯃꯃꯤꯡ ꯁꯦꯔꯥꯟ ꯇꯨꯔꯥꯟ ꯄꯥꯟꯖꯜꯂꯝꯃꯤ꯫ ꯑꯗꯨꯒ ꯍꯥꯏꯔꯤꯕꯁꯤ ꯍꯣꯇꯦꯜꯗꯨꯗ ꯂꯩꯒꯗꯧꯔꯤꯕꯅꯤ ꯂꯨꯍꯣꯡꯗ꯭ꯔꯤꯕ ꯅꯨꯄꯥ ꯑꯃ, ꯅꯨꯄꯤ ꯑꯃ꯫ ꯃꯁꯤ ꯇꯣꯉꯥꯟ ꯇꯣꯉꯥꯟꯕ ꯍꯥꯏꯇꯥꯔꯦꯀꯣ꯫ ꯑꯗꯨꯅ ꯑꯩꯈꯣꯏ ꯁ꯭ꯋꯥꯏꯒꯤꯗꯤ ꯍꯥꯏꯖꯔꯔꯣꯏ꯫ ꯍꯣꯇꯦꯜꯁꯤꯡꯗ ꯁꯤꯒꯨꯝꯕ ꯍꯥꯏꯇꯥꯔꯦ, ꯃꯌꯨꯝ ꯃꯀꯩ ꯄꯥꯟꯗ꯭ꯔꯤꯕꯁꯤꯡ ꯁꯨꯃꯥꯏꯅ ꯆꯦ ꯆꯥꯡꯗꯣ ꯄꯤꯁꯜꯂꯒ ꯂꯩꯕ ꯌꯥꯎꯏ꯫ ꯃꯁꯤꯗꯤ ꯃꯌꯥꯝꯅ ꯍꯦꯟꯅ ꯈꯪꯉꯤꯀꯣ꯫ ꯑꯗꯨꯒ ꯑꯁꯨꯝꯅ ꯃꯈꯣꯏ ꯑꯅꯤꯁꯨ, ꯂꯨꯍꯣꯡꯗ꯭ꯔꯤꯕ ꯅꯨꯄꯥ ꯅꯨꯄꯤ ꯑꯅꯤꯁꯦ ꯍꯣꯇꯦꯜꯗꯨꯗ ꯂꯩꯔꯝꯃꯤ꯫ ꯉꯥꯏꯍꯥꯛꯀꯤ ꯃꯇꯨꯡꯗ ꯃꯈꯣꯏ ꯋꯥꯔꯤ ꯋꯥꯇꯥꯏ ꯁꯨꯝ ꯁꯥꯟꯅꯕ, ꯅꯤꯡꯉꯥꯏ ꯁꯪꯗꯥꯅꯕ ꯍꯧꯔꯛꯑꯦ꯫ Then ꯑꯗꯨꯒꯤ ꯃꯇꯨꯡꯗ ꯀꯩꯗꯧꯔꯦ? ꯃꯥꯅ ꯕꯦꯒ ꯁꯠ ꯍꯥꯡꯇꯣꯛꯑꯦ꯫ ꯀꯦꯔꯣꯁꯤꯟꯗꯨ ꯃꯁꯥ ꯄꯨꯝ ꯖꯔ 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 ꯍꯩꯖꯤꯜꯂꯦ꯫ ꯍꯩꯖꯤꯜꯂ ꯃꯇꯨꯡꯗ ꯍꯣꯇꯦꯜ ꯑꯗꯨꯗꯅꯤ ꯃꯈꯣꯏꯅꯤ ꯈꯟꯅꯩꯁꯦ, ꯊꯣꯡ ꯂꯣꯟꯁꯤꯜꯂꯦ꯫ Then ꯃꯩꯈꯦꯠ ꯄꯨꯊꯣꯛꯑ ꯃꯩ ꯈꯦꯠꯂꯦ꯫ ꯊꯥꯔꯦ꯫ ꯅꯨꯄꯤꯁꯦ ꯂꯥꯎꯔꯦ, ꯀꯣꯏꯂꯥꯎ ꯂꯥꯎꯒ ꯊꯣꯡ ꯂꯣꯟꯁꯤꯜꯂꯦ ꯃꯥꯅ꯫ ꯂꯥꯎꯔꯤꯕꯗꯨꯗ ꯃꯥꯅ ꯃꯇꯦꯡ ꯄꯥꯡꯕ ꯅꯠꯇ꯭ꯔꯒ ꯑꯩꯈꯣꯏꯒꯤ ꯀꯔꯤ ꯍꯥꯏꯇꯥꯔꯦ, ꯀꯟꯅꯅꯕ ꯍꯣꯠꯅꯕꯗꯤ ꯍꯥꯏꯔꯨꯅꯨ, ꯍꯦꯟꯅ ꯂꯥꯎꯕ ꯍꯦꯜꯂ ꯍꯦꯜꯂꯒ ꯂꯥꯎꯔꯛꯑꯦꯅ ꯁꯤꯗꯤ ꯃꯈꯣꯟ ꯊꯣꯛꯑꯦꯅ ꯃꯥꯅ ꯊꯥꯎꯁꯦ, ꯀꯦꯔꯣꯁꯤꯟꯁꯦ ꯑꯗꯨꯝ ꯍꯩꯖꯤꯟꯕ ꯍꯦꯜꯂꯝꯃꯤ꯫ ꯃꯩ ꯆꯥꯛꯑꯝꯃꯤ꯫ ꯃꯩꯈꯨꯁꯤꯡ ꯑꯗꯨ ꯊꯣꯛꯈꯤꯅꯅꯕ ꯃꯥꯅ ꯀꯥ ꯃꯅꯨꯡꯗ ꯂꯩꯕ ꯀꯥꯁꯤꯡ ꯊꯣꯡ ꯍꯥꯡꯉꯝꯃꯤ, ꯋꯥꯁꯔꯨꯝꯒꯤ ꯊꯣꯡ ꯍꯥꯡꯉꯝꯃꯤ, ꯋꯥꯁꯔꯨꯝꯒꯤ ꯊꯣꯡꯅꯥꯎ ꯍꯥꯡꯉꯝꯃꯤ, ꯃꯗꯨꯗꯤ ꯃꯩꯈꯨꯁꯤꯡꯗꯨ ꯊꯣꯛꯈꯤꯅꯕ꯫ ꯑꯁꯨꯝꯅ ꯉꯥꯏꯍꯥꯛ ꯂꯩꯔ ꯃꯇꯨꯡ ꯅꯨꯄꯤꯗꯨ ꯁꯤꯔꯅꯤ ꯍꯥꯏꯕꯒꯤ ꯇꯥꯟꯖꯥꯗꯨ ꯈꯪꯗꯅ ꯊꯥꯎ ꯖꯣꯔꯣ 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 ꯑꯃꯨꯛꯁꯨ ꯍꯩꯖꯤꯜꯂꯝꯃꯤ꯫ Then ꯅꯨꯄꯤꯗꯨ ꯁꯤꯔꯦ꯫ ꯈꯨꯝꯃꯛꯇ꯭ꯔꯦ, ꯂꯦꯡꯉꯛꯇ꯭ꯔꯦ, ꯃꯩꯅ ꯆꯥꯛꯑꯕꯅꯤꯅ꯫ ꯊꯣꯡꯗꯨ ꯇꯛ ꯉꯥꯁꯤꯜꯂꯝꯃꯒ ꯃꯐꯝ ꯑꯗꯨꯗꯒꯤ ꯃꯃꯥꯏ ꯈꯨꯝꯖꯤꯜꯂꯒ ꯆꯦꯟꯈꯤꯔꯝꯃꯤ꯫ ꯍꯣꯇꯦꯜ ꯑꯗꯨ ꯉꯥꯏꯍꯥꯛ ꯂꯩꯔ ꯃꯇꯨꯡꯗ ꯃꯤ ꯑꯁꯤꯕ ꯑꯃ ꯍꯣꯇꯦꯜꯗꯨ ꯃꯩ ꯆꯥꯛꯑꯦ, ꯂꯩꯔꯦ꯫ ꯊꯣꯡ ꯍꯥꯡꯇꯣꯛꯀꯥꯟꯗ ꯌꯦꯡꯉꯀꯥꯟꯗꯗꯤ ꯉꯁꯥꯏꯒꯤ ꯐꯤꯕꯝꯗꯨ ꯈꯪꯉꯦ꯫ ꯑꯗꯨꯀꯥꯟꯗꯗꯤ ꯉꯁꯥꯏ ꯂꯥꯛꯈꯤꯕ ꯃꯤꯗꯨ ꯀꯔꯤ ꯇꯧꯔꯦ? ꯆꯦꯗꯨ ꯊꯤꯒꯠꯂꯛꯑꯦ꯫ ꯆꯦꯗꯨ ꯑꯁꯦꯡꯕ ꯑꯝꯇ ꯄꯤꯗ꯭ꯔꯦ꯫ ꯁꯦꯔꯥꯟ ꯇꯨꯔꯥꯟꯒꯤ ꯆꯦ ꯉꯥꯛꯇ ꯄꯤꯁꯤꯜꯂ ꯃꯤꯗꯨ ꯀꯅꯥ ꯊꯤꯒꯗꯧꯔꯤ? ꯑꯗꯨꯕꯨ ꯍꯥꯏꯔꯤꯕꯁꯤ ꯅꯨꯄꯥꯗꯨꯅ, ꯁꯟꯗꯤꯞꯅ ꯈꯜꯂꯤꯕ ꯄ꯭ꯂꯥꯟ ꯑꯁꯦ, ꯄꯨꯂꯤꯁꯅ ꯀꯣꯏꯊꯤ ꯊꯤꯒꯠꯂꯦ ꯀꯦꯁ ꯑꯁꯤ ꯃꯇꯥꯡꯗ ꯀꯃꯥꯏꯅ ꯇꯧꯕꯅꯣ꯫ ꯃꯥꯏ ꯈꯣꯡꯒꯨꯜ ꯂꯤꯔꯦ꯫ ꯈꯣꯡꯒꯨꯜ ꯂꯤꯔ ꯃꯇꯨꯡꯗ ꯃꯥꯁꯤ ꯑꯩꯈꯣꯏꯒꯤ ꯕ꯭ꯌꯨꯇꯤ ꯄꯥꯔꯂꯔ ꯑꯃ ꯇꯧꯕ ꯅꯨꯄꯤꯅꯤ ꯍꯥꯏꯕꯁꯨ ꯈꯪꯉꯦ꯫ ꯃꯁꯤꯒꯤ ꯃꯇꯨꯡꯗ ꯕ꯭ꯌꯨꯇꯤ ꯄꯥꯔꯂꯔ ꯇꯧꯔꯗꯤ ꯃꯥ ꯀꯅꯥꯒ ꯂꯣꯏꯅꯩ, ꯀꯅꯥꯒ ꯈꯔ ꯍꯦꯟꯅ ꯃꯍꯥꯛꯀ ꯄꯨꯜꯂꯤ ꯍꯥꯏꯕꯁꯤ ꯄꯨꯂꯤꯁꯀꯤ ꯏꯟꯚꯦꯁꯇꯤꯒꯦꯁꯟ, ꯑꯗꯩ ꯃꯥꯏ ꯃꯣꯕꯥꯏꯜ ꯐꯣꯟ, ꯂꯥꯁ ꯂꯣꯀꯦꯁꯟ, ꯑꯗꯨꯒ ꯀꯅꯥꯒ ꯋꯥꯔꯤ ꯁꯥꯟꯅꯕ, ꯈ꯭ꯋꯥꯏꯗꯒꯤ ꯄꯨꯡ ꯁꯥꯡꯅ ꯋꯥꯔꯤ ꯁꯥꯟꯅꯕꯅ ꯀꯅꯥꯅꯣ, ꯃꯤꯁꯛ ꯑꯗꯨꯅ ꯀꯅꯥꯅꯣ, ꯏꯔꯥꯏ ꯂꯥꯏꯅ ꯈꯪꯕ ꯇꯥꯕꯅꯤ ꯍꯧꯖꯤꯛꯀꯤ ꯃꯇꯝꯗ꯫ ꯑꯩꯅ ꯃꯤ ꯑꯃ ꯍꯥꯠꯄ ꯃꯇꯝꯗ ꯑꯩꯅ ꯍꯥꯠꯀꯗꯧꯔꯤꯕ ꯃꯤꯗꯨ ꯑꯩꯒ ꯌꯥꯝ ꯇꯣꯏꯅ ꯋꯥꯔꯤ ꯁꯥꯟꯅꯕ ꯍꯥꯏꯁꯦ ꯑꯗꯨ ꯂꯩꯇꯥꯔꯒꯗꯤ ꯄꯨꯂꯤꯁꯅ ꯑꯗꯨꯝ ꯏꯔꯥꯏ ꯂꯥꯏꯅ ꯈꯪꯗꯣꯔꯤꯕꯅꯤ꯫ ꯆꯞ ꯃꯥꯟꯅꯩ, ꯑꯗꯨꯝ ꯃꯍꯥꯛꯁꯦ ꯑꯗꯨꯝ ꯏꯔꯥꯏ ꯂꯥꯏꯅ ꯐꯥꯈꯤ ꯁꯟꯗꯤꯞ꯫ ꯄꯨꯂꯤꯁꯅ ꯅꯨꯃꯤꯠ ꯅꯣꯡꯃ ꯅꯤꯅꯤ ꯍꯨꯝꯅꯤꯒꯤ ꯃꯅꯨꯡꯗ ꯑꯗꯨꯝ ꯏꯔꯥꯏ ꯂꯥꯏꯅ ꯐꯥꯈꯤ꯫ "ꯀꯃꯥꯏ ꯍꯥꯠꯄꯅꯣꯅ?" ꯍꯪꯉꯦ꯫ ꯑꯗꯣ ꯃꯥꯅ "ꯑꯩ ꯍꯥꯠꯇꯦꯅ" ꯍꯥꯏ꯫ ꯃꯥꯅ "ꯀꯃꯥꯏꯅ ꯇꯧꯔꯤꯕ ꯑꯗꯨꯗꯤ?" ꯍꯥꯏ꯫ "ꯅꯪ ꯀꯔꯤꯒꯤ ꯆꯦꯜꯂꯤꯕ?" ꯍꯥꯏ꯫ "ꯃꯥꯒ ꯑꯩꯒ ꯅꯨꯡꯁꯤꯅꯕꯅꯤ, ꯑꯗ ꯑꯩꯅ ꯁꯦꯜ ꯊꯣꯛꯇ꯭ꯔꯤ, ꯃꯥꯗꯤ ꯁꯦꯜ ꯊꯣꯛꯑꯦ, ꯑꯩꯗꯤ ꯁꯦꯜ ꯊꯣꯛꯇ꯭ꯔꯤ꯫ ꯑꯗꯨ ꯁꯦꯜ ꯊꯣꯛꯇꯕꯅꯤꯅ ꯍꯌꯦꯡ ꯁꯦꯜ ꯊꯣꯛꯑꯀꯥꯟꯗ ꯈꯔ ꯍꯣꯡꯁꯤ ꯈꯣꯠꯁꯤ ꯍꯥꯏꯕ ꯋꯥꯐꯝꯁꯤ ꯍꯥꯏ꯫ ꯑꯗ ꯃꯥꯅ ꯌꯥꯗꯦ ꯍꯥꯏꯕ ꯋꯥꯐꯝꯁꯤꯅꯤ꯫ ꯑꯗꯨꯒꯤ ꯃꯥꯅ ꯍꯥꯏꯕ ꯋꯥꯐꯝꯗꯨ ꯌꯥꯗꯕꯅ ꯃꯔꯝ ꯑꯣꯏꯔꯀꯥꯟꯗ ꯃꯤꯠꯇꯤ ꯀꯥ ꯇꯦꯜ, ꯍꯥꯏꯗꯤ ꯀꯦꯔꯣꯁꯤꯟꯁꯤ, ꯃꯁꯤ ꯄꯨꯊꯣꯔꯛꯑꯒ ꯍꯥꯏꯇꯥꯔꯦ, ꯃꯊꯟꯇ ꯍꯩꯖꯤꯜꯂ ꯃꯩ ꯊꯥꯕꯅꯤ꯫ ꯑꯗꯨ ꯀꯤꯗꯅ ꯃꯥ ꯍꯣꯇꯦꯜꯗꯨ ꯊꯥꯗꯣꯛꯑ ꯆꯦꯟꯕꯅꯦꯅ" ꯍꯥꯏꯖꯤꯜꯂꯦꯕ ꯎꯠꯄꯥꯠ ꯇꯧꯔꯒ꯫ ꯄꯨꯂꯤꯁꯅ "ꯌꯥꯗꯦ, ꯅꯣ, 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 ꯁꯨꯡꯌꯥ ꯌꯥꯗꯦ, ꯁꯨꯡꯌꯥ ꯌꯥꯗꯦ꯫ ꯅꯪꯅ ꯑꯗꯨ ꯑꯣꯏꯇꯥꯔꯗꯤ ꯅꯪ ꯄꯨꯂꯤꯁꯇ ꯄꯥꯎ ꯇꯝꯒꯗꯕꯅꯦ꯫ ꯅꯪ ꯂꯣꯠꯂꯤ ꯀꯩꯒꯤꯅꯣ? ꯅꯪ ꯀꯔꯤ ꯅꯔꯥ ꯂꯩꯕꯩꯅꯣ ꯅꯪ ꯂꯣꯠꯂꯤꯗꯣ?" Then ꯑꯗꯨꯅꯤ꯫ "ꯑꯗꯣ ꯅꯪ ꯁꯦꯟ ꯊꯣꯛꯇꯦ, ꯅꯨꯄꯤꯁꯤ ꯁꯦꯟ ꯂꯧꯏ, ꯀꯔꯤꯅꯣ ꯑꯁꯦꯡꯕ ꯍꯥꯏꯌꯨ, ꯀꯔꯤꯅꯣ ꯅꯪ?" ꯂꯣꯏ ꯍꯪꯉꯦ ꯄꯨꯂꯤꯁ ꯏꯟꯚꯦꯁꯇꯤꯒꯦꯁꯟ꯫ ꯄꯨꯂꯤꯁ ꯍꯥꯏꯁꯤꯗꯤ ꯑꯗꯨꯝ ꯆꯥꯎꯈꯠꯄꯗ ꯍꯥꯏꯇꯥꯔꯦ, ꯁꯤꯒꯨꯝꯕꯗꯨꯗꯤ ꯀꯩꯁꯨ ꯅꯠꯇꯦ꯫ Then ꯁꯟꯗꯤꯞꯅ ꯃꯔꯥꯜ ꯄꯨꯝꯅꯃꯛ ꯌꯥꯖꯔꯦ꯫ ꯃꯥ ꯁꯦꯜꯁꯤ ꯃꯉꯣꯟꯗꯒꯤ ꯂꯧꯏ꯫ ꯁꯦꯜ ꯂꯧꯔꯤꯕ ꯁꯦꯜ ꯂꯧꯐꯝꯗꯨ ꯁꯦꯟ ꯄꯤꯔꯛꯇ꯭ꯔꯕꯅꯤꯅ ꯃꯥ ꯋꯥꯔꯧꯔꯦ, ꯂꯃꯟ ꯈꯨꯝꯒꯦ ꯍꯥꯏꯕ ꯋꯥꯈꯜꯁꯤ ꯈꯜꯂꯦ꯫ ꯑꯗꯨꯅ ꯃꯍꯥꯛ ꯍꯥꯠꯂꯒ ꯂꯃꯟ ꯈꯨꯝꯒꯅꯤ ꯁꯤꯅꯤ꯫ ꯑꯗꯨꯅ ꯃꯥꯅ ꯑꯣꯏꯗ꯭ꯔꯕꯅꯤꯅ, ꯃꯥ ꯀꯥꯏꯅꯗꯧꯔꯕꯅꯤꯅ, ꯑꯗꯨꯗꯤ ꯍꯥꯠꯈꯤꯕꯅ ꯐꯩꯌꯦꯅ ꯃꯥꯅ ꯈꯜꯂꯦ, ꯃꯥꯏ ꯋꯥꯈꯜ, ꯃꯥ ꯁꯦꯟ ꯊꯣꯛꯇꯕꯅꯤ꯫ Then ꯄ꯭ꯂꯥꯟꯁꯤ ꯃꯥꯅ ꯇꯧꯕꯅꯤ꯫ ꯑꯗꯨꯅ ꯍꯣꯇꯦꯜ ꯑꯃꯗ, ꯁꯤꯐꯤ ꯍꯣꯇꯦꯜ ꯍꯥꯏꯇꯥꯔꯦ, ꯁꯤꯗꯩꯗ ꯀꯧꯔꯒ ꯅꯨꯄꯤꯁꯤꯒ ꯃꯥꯒ ꯂꯩꯃꯤꯟꯅꯕ, ꯅꯣꯡꯃ ꯂꯩꯃꯤꯟꯅꯕ ꯍꯥꯏꯇꯥꯔꯦ, ꯑꯗꯨꯒ ꯑꯅꯧꯕ ꯄꯨꯟꯁꯤ ꯑꯃ ꯍꯧꯅꯕ ꯍꯥꯏꯇꯥꯔꯦ꯫ ꯁꯣ, ꯁꯤꯐꯤ ꯍꯣꯇꯦꯜꯁꯤ ꯄꯨꯂꯤꯁꯅ ꯐꯥꯒꯠꯈꯤ꯫ CCTV ꯂꯩꯇꯦ꯫ CCTV ꯂꯩꯒꯗꯕꯅꯤ꯫ CCTV ꯍꯣꯇꯦꯜꯗꯨꯒꯤ ꯃꯃꯥꯡꯗ ꯆꯪꯉꯛꯏꯕ ꯃꯤꯁꯤ ꯀꯅꯥꯅꯣ, ꯀꯔꯤꯅꯣ, ꯑꯗꯨꯒ ꯃꯥꯒꯤ ID proof ꯐꯖꯅ ꯂꯧꯒꯗꯕꯅꯤ꯫ ꯑꯗꯨꯒ ꯃꯤꯁꯤ ꯀꯗꯥꯏꯗꯒꯤꯅꯣ, ꯀꯔꯤ ꯇꯧꯕ ꯂꯥꯛꯏ ꯍꯥꯏꯕ ꯋꯥꯐꯝꯁꯦ ꯆꯞ ꯆꯥꯕ ꯑꯦꯛꯖꯦꯛꯂꯤ ꯗꯣꯀꯨꯃꯦꯟꯁꯦ ꯃꯁꯤ ꯁꯔꯀꯥꯔꯒꯤ ꯒꯥꯏꯗꯂꯥꯏꯟꯁꯨ ꯂꯩꯕꯅꯤ꯫ ꯍꯣꯇꯦꯜ ꯍꯥꯡꯉꯤꯕꯁꯤꯡ ꯀꯩꯀꯩ ꯃꯌꯥꯝꯁꯤꯅ ꯍꯣꯇꯦꯜꯗ ꯆꯦꯛ ꯑꯥꯎꯠ ꯇꯧꯕ ꯃꯇꯝ, ꯑꯗꯩ ꯍꯣꯇꯦꯜꯗ ꯆꯪꯉꯛꯄ ꯃꯇꯝ, ꯁꯤꯗꯩꯗ ꯄꯨꯡ ꯀꯌꯥꯗ ꯊꯣꯛꯂꯛꯄ, ꯀꯌꯥꯗ ꯂꯥꯛꯄ, ꯀꯔꯝ ꯀꯥꯟꯗ ꯊꯣꯛꯄ ꯍꯥꯏꯕꯗꯨ CCTV ꯔꯦꯀꯣꯔꯠꯇ ꯄꯨꯝꯅꯃꯛ ꯍꯧꯖꯤꯛꯇꯤ ꯀ꯭ꯔꯥꯏꯝꯒꯤ ꯑꯁꯤꯒꯨꯝꯕ ꯂꯩꯕꯥꯛꯁꯤꯗ ꯊꯤꯖꯤꯜꯂꯤꯕꯅꯤ ꯍꯥꯏꯖꯔꯤꯕ꯫ ꯁꯣ, ꯑꯁꯨꯝꯅ ꯇꯧꯗꯅ ꯁꯟꯗꯤꯞ ꯍꯥꯏꯔꯤꯕ ꯃꯤ ꯑꯁꯤꯅ ꯃꯥꯒ ꯅꯨꯡꯁꯤꯅꯖꯕꯤ ꯅꯨꯄꯤ, ꯑꯩꯈꯣꯏꯒꯤ ꯁꯣꯅꯝ ꯍꯥꯏꯕ ꯇꯥꯔꯦ, ꯁꯣꯅꯝꯕꯨ ꯂꯧ ꯇꯨꯅꯔꯒ ꯃꯥꯅ ꯀꯥ ꯑꯃꯗ ꯀꯧꯁꯤꯜꯂꯒ ꯀꯦꯔꯣꯁꯤꯟ ꯍꯩꯖꯤꯜꯂꯒ ꯃꯩ ꯊꯥꯅꯕ ꯍꯣꯠꯅꯔꯁꯨ ꯃꯥꯒꯤ ꯄ꯭ꯂꯥꯟ ꯍꯥꯏꯇꯥꯔꯦ꯫ ꯁꯣ, ꯃꯥꯅ ꯁꯦꯜ ꯊꯣꯛꯇꯕꯅꯤ, ꯁꯦꯜ ꯊꯣꯛꯅꯕ ꯍꯣꯠꯅꯔꯒ ꯁꯦꯜ ꯇꯥꯜꯂꯒ ꯃꯥꯕꯨ ꯅꯨꯡꯁꯤꯖꯕ, ꯃꯥꯒ ꯅꯨꯡꯁꯤꯅꯔꯝꯕ ꯅꯨꯄꯤꯗꯨꯅꯁꯨ ꯃꯕꯨꯛꯆꯦꯜ ꯑꯣꯜꯂꯛꯂꯕ ꯃꯇꯨꯡꯗ ꯃꯈꯣꯏ ꯑꯅꯤ ꯌꯥꯁꯟꯅꯔꯀꯥꯟꯗ ꯅꯨꯡꯁꯤꯅꯔꯒ ꯅꯨꯡꯁꯤꯅꯕꯒꯤ ꯄꯟꯊꯨꯡꯗꯨ ꯊꯨꯡꯕꯗ ꯀꯔꯤꯁꯨ ꯀꯥꯏꯕ ꯂꯩꯇꯦ꯫ ꯍꯥꯠꯄ ꯍꯥꯏꯕꯁꯤꯅ ꯀꯔꯤꯒꯨꯝꯕ ꯑꯃꯠꯇ ꯅꯨꯡꯁꯤꯅꯕꯒꯤ ꯄ꯭ꯂꯥꯟ ꯑꯃ ꯄꯨꯔꯛꯑꯣꯏ, ꯃꯗꯨꯒꯤ ꯄꯟꯊꯨꯡ ꯑꯃ ꯌꯧꯔꯛꯑꯣꯏ꯫ ꯍꯦꯟꯅ ꯑꯗꯨꯝ ꯑꯩꯅ ꯃꯤ ꯍꯥꯠꯂꯨꯔꯕꯗꯤ ꯃꯤ ꯍꯥꯠꯄ ꯑꯗꯨꯅ ꯃꯔꯝ ꯑꯣꯏꯔꯒ ꯑꯩ ꯖꯦꯜꯗ ꯂꯩꯒꯗꯧꯔꯤꯕꯅꯤ ꯍꯥꯏꯕ ꯋꯥꯐꯝꯁꯤꯅꯤ꯫ ꯁꯣ, ꯂꯣꯏꯁꯤꯜꯂꯛꯄꯗ ꯆꯦꯛꯁꯤꯟꯕꯤꯌꯨ, ꯂꯥꯏꯁꯦꯟꯁ ꯒꯟ ꯄꯥꯏꯕ ꯏꯆꯤꯟ ꯏꯅꯥꯎꯁꯤꯡ꯫ ꯂꯝꯗꯝ ꯑꯁꯤꯗ ꯂꯥꯏꯁꯦꯟꯁ ꯒꯟ ꯄꯥꯏꯕ ꯃꯤ ꯌꯥꯝꯅ ꯂꯩ꯫ ꯑꯗꯨꯒ ꯄꯥꯏꯕꯁꯤ, ꯅꯣꯡꯃꯩ ꯄꯥꯏꯕꯗꯤ ꯑꯗꯨꯝ ꯃꯌꯥꯝ ꯇꯥꯕꯤꯔꯤꯕꯁꯤꯡꯁꯨ ꯑꯗꯨꯝ ꯄꯥꯏꯕꯤꯕ ꯃꯌꯥꯝ ꯌꯥꯎꯔꯝꯒꯅꯤ, ꯄꯥꯏꯗꯕꯁꯨ ꯌꯥꯎꯔꯝꯒꯅꯤ꯫ ꯄꯥꯏꯗꯕꯁꯤꯡꯅ ꯑꯩꯁꯨ ꯅꯣꯡꯃꯗꯤ ꯄꯥꯏꯔ ꯃꯤꯉꯣꯟꯗ ꯒꯨꯟꯗꯥ ꯇꯧꯒꯦꯅ ꯈꯟꯕꯁꯨ ꯂꯩꯔꯝꯒꯅꯤ꯫ ꯑꯗꯨꯒ ꯇꯁꯦꯡꯅ ꯍꯥꯏꯔꯒꯗꯤ ꯂꯥꯏꯁꯦꯟꯁ ꯒꯟ ꯀꯔꯤꯒꯤ ꯄꯥꯏꯔꯤꯅꯣ? ꯑꯩꯒꯤ ꯄꯨꯟꯁꯤꯗ ꯈꯨꯗꯣꯡꯊꯤꯕ ꯊꯣꯛꯀꯗꯕ ꯂꯩꯔꯗꯤ ꯑꯩ ꯏꯁꯥ ꯉꯥꯛꯊꯣꯛꯅꯅꯕꯒꯤꯗꯃꯛ, ꯏꯁꯥꯕꯨ ꯀꯟꯖꯅꯅꯕꯒꯤꯗꯃꯛ, ꯑꯩ ꯏꯁꯥꯕꯨ ꯗꯤꯐꯦꯟ ꯇꯧꯅꯅꯕꯒꯤꯗꯃꯛ ꯇꯉꯥꯏ ꯐꯗꯅ ꯅꯣꯡꯃꯩ ꯄꯥꯏꯕ ꯍꯥꯏꯕꯅꯤ꯫ ꯄꯥꯏꯔꯤꯕ ꯅꯣꯡꯃꯩ ꯑꯁꯤꯅ ꯑꯩ ꯃꯤꯆꯝꯁꯤꯡꯗ ꯎꯠꯇꯅ, ꯑꯩꯅ ꯙꯞ ꯇꯧꯗꯅ, ꯑꯩꯅ ꯀꯤꯍꯟꯗꯅ, ꯄꯨꯂꯤꯁꯀꯨꯝ ꯒꯨꯟꯗꯥꯒꯨꯝ ꯀꯔꯤ ꯍꯥꯏꯇꯥꯔꯦ, ꯑꯗꯨꯃꯥꯏꯅ ꯇꯧꯅꯕꯗꯤ ꯅꯠꯇꯦ꯫ ꯁꯣ, ꯒꯥꯔꯤ ꯍꯦꯟꯀꯠꯂꯒ ꯊꯧꯈꯤꯕ ꯃꯇꯝꯗ ꯇꯥꯟꯅꯔꯒ ꯊꯠꯂꯒ ꯅꯣꯡꯃꯩꯅ ꯀꯥꯞꯄ ꯍꯧꯅꯗꯦ꯫ ꯑꯗꯨꯒ ꯅꯣꯡꯃꯩꯅ ꯀꯥꯞꯂꯨꯔꯕꯗꯤ ꯑꯩꯁꯨ ꯖꯦꯜꯗ ꯂꯩꯒꯅꯤ ꯍꯥꯏꯕ ꯋꯥꯐꯝꯁꯦ ꯃꯌꯥꯝ ꯄꯨꯝꯅꯃꯛ ꯂꯥꯏꯁꯦꯟꯁ ꯒꯟ ꯄꯥꯏꯕꯤꯔꯤꯕꯁꯤꯡꯅ ꯍꯟꯅ ꯍꯟꯅ ꯈꯟꯕꯤꯌꯨ꯫ ꯑꯗꯣꯝꯒꯤ ꯄꯨꯟꯁꯤ, ꯑꯗꯣꯝꯁꯨ ꯃꯥꯡꯒꯗꯧꯔꯤꯕꯅꯤ, ꯑꯗꯣꯝꯒꯤ ꯏꯆꯥ ꯏꯁꯨ, ꯑꯗꯣꯝꯒꯤ ꯅꯨꯡꯉꯥꯏꯔꯕ ꯄꯨꯟꯁꯤ ꯀꯌꯥꯗꯣ ꯀꯩꯁꯨꯝꯁꯪ ꯃꯅꯨꯡꯗ ꯂꯩꯈꯤꯒꯗꯧꯔꯤꯕꯅꯤ꯫ ꯍꯣꯏ, ꯂꯣꯏꯅꯔꯒ ꯀꯦꯁꯇꯨ ꯂꯣꯏꯔ ꯏꯃꯨꯡ ꯃꯅꯨꯡ ꯌꯥꯁꯟꯅꯔꯒ ꯁꯦꯜ ꯄꯤꯔ ꯊꯣꯛꯂꯛꯈꯤꯕꯗꯤ ꯌꯥꯏꯀꯣ, ꯑꯗꯨꯕꯨ ꯃꯥꯡꯒꯗꯧꯔꯤꯕ ꯄꯨꯟꯁꯤ ꯑꯗꯣ ꯑꯃꯨꯛ ꯍꯟꯅ ꯍꯜꯂꯛꯑꯣꯏ ꯍꯥꯏꯕ ꯋꯥꯐꯝꯁꯤꯒ ꯂꯣꯏꯅꯅ ꯂꯥꯏꯁꯦꯟꯁ ꯒꯟ ꯄꯥꯏꯕꯤꯔꯤꯕꯁꯤꯡ ꯑꯗꯨꯅ ꯌꯥꯝꯅ ꯆꯦꯛꯁꯤꯟꯕꯤꯌꯨ꯫ ꯑꯗꯨꯒ ꯂꯥꯏꯁꯦꯟꯁ ꯒꯟ ꯄꯥꯏꯗꯕꯁꯤꯡꯁꯨ ꯌꯥꯝꯅ ꯆꯦꯛꯁꯤꯟꯕꯤꯔꯣ, ꯃꯔꯝꯗꯤ ꯂꯥꯏꯁꯦꯟꯁ ꯒꯟ ꯄꯥꯏꯗꯕꯁꯤꯡ ꯑꯁꯦ ꯂꯥꯏꯁꯦꯟꯁ ꯒꯟ ꯄꯥꯏꯕꯁꯤꯡꯅ ꯙꯞ ꯇꯧꯒꯗꯕꯒꯤ, ꯀꯥꯞꯀꯗꯧꯕꯒꯤ ꯉꯥꯏ ꯉꯥꯏꯗꯨꯅ ꯂꯩꯔꯤ ꯍꯥꯏꯕ ꯋꯥꯐꯝꯁꯤ ꯈꯟꯕꯤꯔꯀꯥꯟꯗ, ꯒꯥꯔꯤ ꯊꯧꯕ ꯑꯣꯏꯔꯣ, ꯍꯦꯟꯒꯠꯄ ꯑꯣꯏꯔꯣ, ꯑꯣꯚꯔꯇꯦꯛ ꯑꯣꯏꯔꯣ, ꯑꯩꯅ ꯇꯧꯔꯨꯕ ꯃꯇꯝꯗ ꯑꯩꯉꯣꯟꯗ ꯃꯍꯥꯛ ꯅꯣꯡꯃꯩ ꯌꯥꯎꯔꯝꯂꯒꯗꯤ ꯑꯩꯉꯣꯟꯗ ꯀꯥꯞꯄꯛꯄ ꯌꯥꯏꯅ ꯍꯥꯏꯕ ꯋꯥꯐꯝꯁꯦ, ꯈꯨꯗꯣꯡꯊꯤꯕ ꯊꯣꯛꯄ ꯌꯥꯏ ꯍꯥꯏꯕꯁꯤꯁꯨ ꯑꯩꯈꯣꯏꯅ ꯈꯜꯂꯒ, ꯃꯈꯣꯏꯅ ꯒ꯭ꯌꯥꯟ ꯇꯥꯗ꯭ꯔꯕꯅꯤꯅ ꯑꯩꯈꯣꯏꯅꯁꯨ ꯈꯔ ꯈꯔ ꯆꯦꯛꯁꯤꯟꯕꯒꯤ ꯃꯊꯧ ꯑꯗꯨ ꯇꯥꯔꯕ꯭ꯔꯥ ꯍꯥꯏꯕꯁꯤꯅꯤ꯫ ꯑꯗꯨꯒ ꯊꯧꯗꯣꯛ ꯋꯥꯊꯣꯛ ꯌꯥꯝꯅ ꯊꯣꯛꯂꯤꯕ ꯑꯣꯚꯔꯇꯦꯛ ꯇꯧꯕ ꯃꯇꯝꯗ ꯁꯥꯎꯕ, ꯇꯨꯡꯗ ꯍꯣꯔꯣꯟ ꯈꯣꯡꯉꯛꯄꯗ ꯁꯥꯎꯕ ꯂꯝꯗꯝꯅꯤ꯫ ꯒꯥꯔꯤ ꯃꯃꯥꯡꯗ ꯕꯣꯂꯦꯔꯣ ꯊꯧꯕ ꯃꯇꯝꯗ ꯇꯨꯡꯗꯒꯤ 800ꯅ ꯍꯦꯟꯒꯠꯄ ꯌꯥꯗꯕ ꯂꯝꯗꯝꯅꯤ꯫ ꯃꯃꯥꯡꯗ ꯒꯥꯔꯤ ꯃꯆꯥ, ꯀꯔꯤ ꯍꯥꯏꯇꯥꯔꯦ, ꯈꯤꯇꯪ ꯐꯖꯕ ꯒꯥꯔꯤ ꯃꯆꯥ ꯑꯃꯗ ꯇꯨꯡꯗꯒꯤ ꯒꯥꯔꯤ ꯑꯊꯤꯕ ꯑꯃꯅ ꯍꯦꯟꯒꯠꯄ ꯃꯇꯝꯗ ꯁꯥꯎꯕ ꯂꯝꯗꯝꯅꯤ꯫ ꯑꯩ ꯍꯦꯟꯒꯠꯆꯒꯦ, ꯑꯩ ꯊꯕꯛ ꯂꯩꯖꯩ ꯍꯥꯏꯅ ꯍꯣꯔꯣꯟ ꯈꯣꯡꯕꯁꯨ ꯍꯣꯔꯣꯟ ꯈꯣꯡꯖꯤꯜꯂꯛꯑꯦ ꯍꯥꯏꯗꯨꯅ ꯇꯥꯟꯅꯔꯛꯄ ꯂꯝꯗꯝꯅꯤ꯫ ꯈꯖꯤꯛꯇꯪ ꯍꯟꯗꯣꯛꯄꯤꯌꯨ, ꯑꯩ ꯍꯦꯟꯒꯠꯆꯒꯦ ꯍꯥꯏꯗꯨꯅ ꯍꯦꯜꯂꯨꯕꯗ, ꯀꯔꯤ ꯍꯥꯏꯇꯥꯔꯦ, ꯍꯦꯟꯒꯠꯄꯒꯤ ꯑꯌꯥꯕꯗꯤ ꯄꯤꯔꯛꯑꯒ ꯍꯦꯟꯒꯠꯍꯜꯂꯒ ꯇꯨꯡꯗꯒꯤ ꯀꯣꯏꯇꯥꯟ ꯇꯥꯟꯅꯔꯛꯄ ꯂꯝꯗꯝꯅꯤ꯫ ꯆꯦꯛꯁꯤꯟꯕꯤꯌꯨ, ꯑꯗꯣꯝ ꯑꯗꯣꯝꯒꯤ ꯄꯨꯟꯁꯤ ꯈꯖꯤꯛꯇꯪ ꯄꯨꯛꯅꯤꯡ ꯋꯥꯈꯜ ꯐꯥꯊꯕꯤꯌꯨ꯫ Be polite, be positive, ꯑꯐꯕ ꯋꯥꯈꯜ ꯈꯟꯁꯤ, ꯑꯗꯨꯒ ꯇꯣꯜꯂ ꯇꯥꯔꯕꯁꯤꯡꯒꯤ ꯃꯇꯦꯡ ꯄꯥꯡꯃꯤꯟꯅꯁꯤ꯫ ꯅꯨꯡꯉꯥꯏꯅ ꯑꯩꯈꯣꯏ ꯃꯁꯦꯟ ꯅꯣꯛꯃꯤꯟꯅꯔꯒ, ꯑꯃꯅ ꯑꯃꯕꯨ ꯏꯀꯥꯏ ꯈꯨꯝꯅꯔꯒ, ꯔꯦꯁꯄꯦꯛ ꯇꯧꯅꯔꯒ, ꯑꯩꯈꯣꯏꯒꯤ ꯏꯔꯝꯗꯝ ꯑꯁꯤꯗ ꯑꯩꯈꯣꯏꯅ ꯍꯤꯡꯂꯝꯕꯒꯤꯗꯃꯛ, ꯑꯩꯈꯣꯏꯅ ꯐꯨꯔꯨꯞ ꯑꯁꯤꯗ ꯃꯤ ꯑꯣꯏꯅ ꯍꯤꯡꯂꯝꯕꯒꯤꯗꯃꯛ, ꯃꯤꯑꯣꯏꯕ ꯈꯨꯟꯅꯥꯏ ꯑꯁꯤꯗ ꯑꯐꯕ ꯊꯕꯛ ꯀꯌꯥ ꯇꯧꯃꯤꯟꯅꯔꯝꯁꯤ꯫ ꯀ꯭ꯔꯥꯏꯝꯗꯒꯤ ꯂꯥꯞꯊꯣꯛꯅꯕ ꯍꯣꯠꯅꯁꯤ꯫ ꯖꯦꯜ ꯃꯅꯨꯡꯗ ꯂꯩꯅꯕꯒꯤ ꯋꯥꯈꯜ ꯊꯥꯗꯣꯛꯑꯁꯤ꯫ ꯍꯦꯟꯅ ꯅꯨꯡꯁꯤꯅꯔꯒ ꯅꯣꯛꯃꯤꯟꯅꯕꯗꯤ ꯀꯔꯤ ꯀꯥꯏꯕ ꯂꯩ? ꯁꯣ, ꯉꯁꯤꯒꯤꯗꯃꯛꯇꯗꯤ ꯀ꯭ꯔꯥꯏꯝ ꯑꯞꯗꯦꯠ ꯃꯇꯥꯡ ꯑꯁꯤ ꯂꯣꯏꯁꯤꯟꯖꯔꯦ꯫ ꯊꯧꯔꯝ ꯑꯁꯤ ꯇꯥꯕꯤꯔꯒ ꯑꯗꯣꯝꯅ ꯀꯃꯦꯟ ꯑꯃꯇꯪ ꯄꯤꯕꯤꯔꯝꯃꯨ, ꯈꯖꯤꯛꯇꯪ ꯁꯞꯄꯣꯔꯠ ꯇꯧꯕꯤꯌꯨ ꯍꯥꯏꯔꯤꯕ ꯊꯧꯔꯝꯁꯦ꯫ ꯑꯗꯨꯒ ꯍꯦꯟꯅ ꯁꯞꯄꯣꯔꯠ ꯇꯧꯕꯤꯔꯒꯗꯤ ꯃꯊꯪ ꯃꯊꯪ ꯁꯨꯝ ꯂꯥꯛꯆꯒꯦ꯫ Then support ꯇꯧꯗ꯭ꯔꯒꯅ꯫ So, thank you so much. ꯉꯁꯤꯒꯤꯗꯤ ꯊꯧꯔꯝ ꯂꯣꯏꯁꯤꯟꯖꯕꯒꯤ ꯑꯌꯥꯕꯗ ꯂꯧꯖꯔꯤ꯫ ꯄꯨꯝꯅꯃꯛꯄꯨ ꯖꯦꯝꯁ ꯍꯩꯒ꯭ꯔꯨꯖꯝꯅ ꯏꯀꯥꯏ ꯈꯨꯝꯅꯖꯕꯒ ꯂꯣꯏꯅꯅ ꯄꯨꯝꯅꯃꯛꯄꯨ ꯈꯨꯔꯨꯝꯖꯔꯤ꯫